ꯏꯔꯩꯕꯥꯛ ꯏꯔꯝꯗꯝꯁꯤꯗ ꯑꯩꯈꯣꯏꯅ ꯃꯤꯆꯦꯟ ꯑꯣꯏꯖꯕ, ꯃꯄꯥꯟꯗꯒꯤ ꯊꯣꯝꯖꯤꯜꯂꯛꯄ ꯃꯤꯌꯥꯟꯁꯤꯡꯅ ꯃꯄꯨ ꯑꯣꯏꯔꯕ, ꯑꯩꯈꯣꯏꯅ ꯏꯔꯩꯕꯥꯛꯅꯤ ꯍꯥꯏꯗꯨꯅ ꯑꯗꯨꯝ ꯅꯨꯡꯁꯤꯖꯕ, ꯏꯔꯩꯕꯥꯛꯀꯤꯗꯃꯛꯇꯅꯤ ꯍꯥꯏꯗꯨꯅ ꯑꯩꯈꯣꯏꯅ ꯊꯋꯥꯏ ꯀꯠꯊꯣꯛꯆꯕ, ꯏ ꯃꯔꯤꯛ ꯍꯨꯃꯥꯡ ꯃꯔꯤꯛ ꯁꯤꯟꯊꯕ, ꯑꯗꯨꯒ ꯑꯩꯈꯣꯏꯅ ꯑꯗꯨꯃꯛ ꯆꯥꯛꯅꯤ ꯐꯤꯅꯤꯗꯅ ꯂꯩꯔꯛꯀꯗꯕ ꯃꯇꯝ ꯑꯁꯦ ꯑꯩꯈꯣꯏ ꯄꯀꯨꯏ ꯀꯨꯏꯗ꯭ꯔꯦ꯫ ꯑꯩꯈꯣꯏ ꯑꯃꯒ ꯑꯃꯒ ꯀꯩꯁꯨ ꯎꯁꯤꯠꯅꯗꯦ, ꯑꯃꯒ ꯑꯃꯒ ꯀꯩꯁꯨ ꯁꯤꯡꯊꯥꯅꯗꯦ꯫ ꯑꯩꯅ ꯃꯍꯦꯜ ꯍꯦꯟꯅ ꯂꯩꯅꯕ ꯉꯥꯛꯇꯅꯤ꯫ ꯑꯩꯈꯣꯏ ꯃꯁꯦꯟ ꯈꯥꯏꯕꯣꯛ ꯈꯥꯏꯕꯣꯛ ꯇꯥꯟꯅꯗꯅ ꯑꯩꯈꯣꯏ ꯃꯁꯦꯟ ꯉꯥꯛꯇ ꯁꯦꯠꯇ ꯁꯦꯠꯇꯅ ꯆꯥꯅꯕ ꯉꯥꯛꯇꯅꯤ꯫ ꯃꯗꯨꯒꯤ ꯈꯨꯗꯣꯡꯆꯥꯕ ꯂꯧꯗꯨꯅ ꯃꯤꯅ ꯄꯨ ꯀꯥꯡꯉꯛꯄ ꯉꯥꯛꯇꯅꯤ꯫ ꯃꯗꯨꯗ ꯑꯩꯈꯣꯏꯅ ꯑꯩꯈꯣꯏ ꯀꯦꯟꯗꯅ ꯇꯥꯕ ꯉꯥꯛꯇꯅꯤ꯫ ꯃꯗꯨꯗ ꯄꯦꯟꯗ꯭ꯔꯀꯥꯟꯗ ꯑꯩꯈꯣꯏ ꯏꯇꯣꯝꯇ ꯀꯞꯆꯕꯒꯤ ꯋꯥꯅꯤ꯫ ꯍꯥꯔꯣꯏ ꯍꯥꯔꯣꯏ ꯗꯦꯜꯂꯤꯗ ꯆꯠꯄ ꯃꯟꯇ꯭ꯔꯤ ꯃꯆꯥ ꯑꯃ ꯑꯣꯏꯖꯒꯦ, ꯂꯩꯕꯥꯛ ꯑꯁꯤ ꯑꯩ ꯑꯃꯨꯛꯇꯗꯤ ꯄꯥꯏꯖꯒꯦ ꯍꯥꯏꯗꯅ ꯈꯨꯔꯨꯝꯖꯔꯨꯕ꯫ ꯁꯣꯝꯗ ꯈꯔꯗꯪ ꯃꯊꯣꯡ ꯆꯥꯗꯅ ꯇꯧꯕ ꯀꯥꯟꯗ ꯄ꯭ꯔꯦꯁꯤꯗꯦꯟꯠ ꯔꯨꯜ ꯑꯗꯨꯝ ꯆꯂꯥꯏꯕ, ꯔꯦꯂꯤ ꯈꯔ ꯆꯠꯄ, ꯈꯔ ꯂꯥꯎꯕ, ꯃꯦꯃꯣꯔꯦꯟꯗꯝ ꯈꯔ ꯄꯤꯕ, ꯆꯤꯐ ꯃꯤꯅꯤꯁꯇꯔꯅ ꯌꯥꯕꯤꯔꯦ ꯅꯠꯇ꯭ꯔꯒ ꯌꯥꯕꯤꯗꯦ, ꯊꯤꯖꯤꯟꯈꯤꯅꯤ, ꯌꯦꯡꯈꯤꯅꯤ꯫ ꯗꯤꯃꯥꯄꯨꯔ ꯂꯝꯕꯤ ꯊꯤꯡꯈꯤꯕ ꯀꯥꯟꯗ, ꯀꯁꯥꯔ ꯂꯝꯕꯤ ꯊꯤꯡꯈꯤꯕ ꯀꯥꯟꯗ, ꯃꯣꯔꯦ ꯂꯝꯕꯤ ꯊꯤꯡꯈꯤꯕ ꯀꯥꯟꯗ ꯑꯩꯈꯣꯏ ꯀꯃꯥꯏꯅ ꯇꯧꯅꯤ? ꯇꯣꯉꯥꯟꯕ ꯋꯥꯐꯝ ꯀꯌꯥ ꯑꯃ ꯂꯩꯔꯝꯕ ꯌꯥꯏ, ꯑꯗꯨꯕꯨ ꯑꯄꯨꯟꯕꯗ ꯑꯩꯈꯣꯏ ꯑꯁꯦ ꯉꯁꯤꯗꯤ ꯑꯩꯈꯣꯏ ꯃꯤꯅꯥꯏ ꯑꯣꯏꯔꯦ ꯍꯥꯏꯕꯁꯤꯃꯗꯤ ꯑꯩꯈꯣꯏ ꯌꯥꯐꯝ ꯊꯣꯛꯑꯦꯅ ꯑꯩꯈꯣꯏ ꯈꯜꯂꯤ꯫ ꯍꯧꯈꯤꯕ ꯆꯍꯤ 46ꯁꯤꯗ ꯃꯁꯤꯒꯤ ꯃꯍꯥꯎ ꯑꯁꯤ ꯑꯩꯈꯣꯏ ꯇꯪꯗꯨꯅ ꯌꯦꯡꯉꯤ꯫ ꯃꯅꯤꯄꯨꯔ ꯃꯇꯝ ꯑꯃꯗ ꯃꯅꯤꯡ ꯇꯝꯕ, ꯃꯔꯣꯝꯗꯣꯝ ꯂꯦꯞꯆꯔꯝꯕ ꯂꯩꯕꯥꯛ ꯑꯃ ꯑꯣꯏꯔꯝꯕꯗꯒꯤ ꯕ꯭ꯔꯤꯇꯤꯁꯀꯤ ꯂꯣꯏꯂꯝ ꯃꯈꯥꯗ ꯑꯩꯈꯣꯏꯁꯤ ꯃꯤꯅꯥꯏ ꯅꯥꯏꯊꯥꯡ, ꯃꯤꯅꯥꯏ ꯑꯣꯏꯅ ꯍꯤꯡꯉꯛꯇꯅ ꯂꯩꯈꯤꯕ ꯑꯗꯨꯒꯤ ꯃꯇꯨꯡꯗ ꯑꯩꯈꯣꯏ ꯌꯥꯝ ꯇꯦꯜꯂꯕ ꯃꯇꯝ ꯈꯔ ꯑꯩꯈꯣꯏ ꯃꯅꯤꯡ ꯇꯝꯕ ꯂꯩꯕꯥꯛ ꯑꯃ ꯑꯣꯏꯔꯨꯔꯕ ꯃꯇꯨꯡꯗ ꯑꯃꯨꯛ ꯚꯥꯔꯠꯇ ꯅꯝꯗꯨꯅ ꯇꯤꯟꯁꯤꯜꯍꯟꯈ꯭ꯔꯕ ꯃꯇꯨꯡꯗꯒꯤꯅ ꯉꯁꯤ ꯐꯥꯎꯕꯁꯤꯗ ꯑꯩꯈꯣꯏ ꯐ꯭ꯔꯤꯗꯝ ꯍꯥꯏꯕꯁꯤ ꯀꯔꯤꯅꯣ, ꯏꯟꯗꯤꯄꯦꯟꯗꯦꯟꯁ ꯍꯥꯏꯕꯁꯤ ꯀꯔꯤꯅꯣ, ꯇꯁꯦꯡꯅ ꯑꯩꯈꯣꯏ ꯅꯤꯡ ꯇꯝꯂꯕ꯭ꯔꯥ, ꯅꯤꯡ ꯇꯝꯗ꯭ꯔꯤꯕ꯭ꯔꯥ, ꯑꯩꯈꯣꯏ ꯍꯤꯡꯕꯒꯤ ꯃꯍꯥꯎ ꯈꯪꯉꯕ꯭ꯔꯥ, ꯈꯪꯗ꯭ꯔꯤꯕ꯭ꯔꯥ, ꯇꯁꯦꯡꯅꯃꯛ ꯑꯩꯈꯣꯏ ꯏꯟꯗꯤꯌꯥꯟꯁ ꯍꯥꯏꯕꯗꯨ ꯑꯣꯏꯔꯕ꯭ꯔꯥ, ꯑꯣꯏꯗ꯭ꯔꯤꯕ꯭ꯔꯥ ꯍꯥꯏꯕ ꯋꯥꯍꯪꯁꯤꯡ ꯑꯁꯤ ꯑꯩꯈꯣꯏꯗ ꯉꯁꯤꯒꯤ ꯃꯤꯔꯣꯜꯅ, ꯑꯗꯨꯒ ꯑꯍꯜ ꯂꯃꯟꯁꯤꯡ ꯃꯇꯝ ꯑꯗꯨꯗ ꯃꯅꯤꯄꯨꯔ ꯑꯁꯤ ꯇꯤꯟꯁꯤꯟꯈꯤꯕ ꯃꯇꯝꯗ ꯉꯁꯤꯃꯛ ꯄ꯭ꯔꯤꯁꯥꯏꯠ ꯇꯧꯕꯤꯔꯤꯕ ꯑꯍꯜ ꯏꯕꯨꯡꯉꯣ, ꯑꯩꯈꯣꯏ ꯍꯥꯛꯇꯛꯀ ꯃꯇꯝ ꯑꯗꯨꯗꯗꯤ ꯌꯥꯝꯅ ꯇꯁꯦꯡ ꯇꯁꯦꯡꯅ ꯊꯦꯡꯅꯕꯤꯍꯧꯔꯕ ꯋꯥꯐꯝ ꯃꯌꯥꯝꯁꯤꯡ ꯑꯁꯤ ꯍꯟꯒꯠꯅ ꯌꯦꯡꯉꯨꯔꯀꯥꯟꯗ, ꯏꯇꯤꯍꯥꯁꯀꯤ ꯂꯃꯥꯏ ꯐꯥꯛꯀꯠꯂꯨꯔꯀꯥꯟꯗ, ꯑꯩꯈꯣꯏ ꯃꯇꯝ ꯑꯃꯗ ꯑꯩꯈꯣꯏ ꯅꯤꯡꯇꯝꯅ ꯍꯤꯡꯉꯝꯃꯤ ꯍꯥꯏꯕꯁꯤ ꯑꯩꯈꯣꯏ ꯍꯧꯖꯤꯛꯇꯤ ꯀꯥꯎꯕꯨ ꯀꯥꯎꯔꯦ ꯍꯥꯏꯕ ꯌꯥꯏ꯫ ꯅꯤꯡꯇꯝꯕꯒꯤ ꯃꯍꯨꯠꯇ ꯑꯩꯈꯣꯏ ꯑꯁꯦ ꯍꯧꯖꯤꯛꯇꯤ ꯆꯍꯤ ꯐꯅꯌꯥꯝꯅ ꯀꯨꯏꯅ ꯃꯤꯅꯥꯏ ꯑꯣꯏꯅ ꯍꯤꯡꯕꯒꯤ ꯍꯩꯅꯕꯤ ꯑꯃ ꯂꯥꯛꯈꯤꯗꯅ ꯑꯩꯈꯣꯏ ꯑꯁꯤ ꯑꯩꯈꯣꯏ ꯃꯤꯅꯤ ꯍꯥꯏꯕꯁꯤ ꯀꯥꯎꯔꯛꯄ ꯃꯇꯥꯡ ꯑꯃ ꯂꯥꯛꯑꯦ꯫ ꯑꯗꯨꯅ ꯑꯩꯈꯣꯏꯁꯤ ꯍꯥꯠꯅꯤꯡꯕ ꯃꯇꯝꯗ ꯍꯥꯠꯄ ꯌꯥꯕ, ꯁꯤꯖꯤꯟꯅꯅꯤꯡꯕ ꯃꯔꯥꯜ ꯑꯃ ꯁꯤꯖꯤꯜꯂꯀꯥꯟꯗ ꯑꯗꯨꯃꯛ ꯐꯥꯕ, ꯄꯨꯟꯕ, ꯑꯣꯠꯄ, ꯅꯩꯕ, ꯑꯩꯈꯣꯏꯒꯤ ꯅꯨꯄꯤꯁꯤꯡꯒꯤ ꯏꯖꯠ ꯈꯣꯡꯒꯥꯎꯅꯕ, ꯍꯥꯂꯦꯡꯕ ꯂꯩꯇꯅ ꯆꯠꯊꯕ ꯌꯥꯕ, ꯑꯁꯤꯒꯨꯝꯕ ꯅꯤꯡꯇꯝꯂꯕ ꯚꯥꯔꯠꯀꯤ ꯂꯩꯕꯥꯛ ꯑꯁꯤꯗ ꯑꯩꯈꯣꯏꯅ ꯍꯤꯡꯕꯁꯤꯗꯩꯁꯤꯗ ꯑꯩꯈꯣꯏ ꯍꯧꯖꯤꯛꯁꯨ ꯏꯟꯗꯤꯌꯥꯟꯁꯅꯤ ꯍꯥꯏꯔꯤꯁꯤꯔꯥ ꯁꯤꯅꯤ ꯋꯥꯍꯪꯗꯤ꯫ ꯑꯩꯈꯣꯏꯗꯤ ꯐꯔꯕꯁꯨ ꯐꯠꯇ꯭ꯔꯕꯁꯨ ꯚꯥꯔꯠꯇ ꯇꯤꯜꯂꯨꯔꯕꯅꯤꯅ ꯑꯩꯈꯣꯏ ꯉꯁꯤ ꯏꯟꯗꯤꯌꯥꯟꯁ ꯑꯗꯨꯝ ꯑꯣꯏꯕ ꯇꯥꯕꯅꯤ꯫ ꯃꯈꯣꯏꯒꯤ ꯕꯨꯠꯀꯤ ꯃꯈꯥꯗ ꯑꯩꯈꯣꯏ ꯑꯗꯨꯝ ꯈꯥꯡꯕ ꯇꯥꯕꯅꯤ꯫ ꯃꯈꯣꯏꯅ ꯍꯥꯠꯈꯤꯕꯗ ꯑꯩꯈꯣꯏ ꯀꯞꯄ ꯅꯠꯇꯅ ꯀꯩꯁꯨ ꯍꯥꯏꯔꯣꯏꯗꯕꯅꯤ, ꯈꯥꯡꯕ ꯇꯥꯕꯅꯤ ꯍꯥꯏꯗꯨꯅ ꯁꯨꯝ ꯂꯩꯈꯤꯒꯗ꯭ꯔꯥ? ꯅꯠꯇ꯭ꯔꯒ ꯑꯩꯈꯣꯏ ꯑꯁꯨꯃꯥꯏꯅ ꯍꯤꯡꯒꯗꯣꯏ ꯁꯔꯨꯛꯄꯨꯗꯤ ꯑꯩꯈꯣꯏꯁꯨ ꯅꯤꯡꯇꯝꯅ ꯍꯤꯡꯒꯅꯤ ꯍꯥꯏꯕꯒꯤ ꯑꯆꯦꯠꯄ ꯋꯥꯁꯛ ꯑꯗꯨꯒ ꯂꯣꯏꯅꯅ ꯑꯩꯈꯣꯏꯁꯨ ꯑꯩꯈꯣꯏꯒꯤ ꯑꯄꯨꯟꯕ ꯁꯛꯇꯝ ꯑꯃ ꯉꯥꯛꯅꯕꯒꯤꯗꯃꯛꯇ ꯑꯗꯨꯒꯨꯝꯕ ꯑꯄꯨꯟꯕ ꯂꯨꯆꯤꯡ ꯑꯃꯒꯤ ꯃꯈꯥꯗ ꯑꯩꯈꯣꯏ ꯑꯗꯨꯒꯨꯝꯕ ꯅꯤꯡꯇꯝ ꯂꯥꯜꯍꯧ ꯑꯃ ꯑꯩꯈꯣꯏ ꯆꯪꯁꯤꯟꯒꯗ꯭ꯔꯥ ꯆꯪꯁꯤꯜꯂꯣꯏꯗ꯭ꯔꯥ ꯍꯥꯏꯕꯁꯤꯒꯤ ꯋꯥꯍꯪ ꯑꯁꯤ ꯃꯤꯄꯨꯝ ꯈꯨꯗꯤꯡꯃꯛꯅ ꯍꯪꯅꯔꯕ ꯋꯥꯐꯝꯅꯤ꯫ ꯃꯁꯤ ꯃꯇꯝ ꯑꯃꯗ ꯌꯥꯝ ꯀꯤꯅ ꯉꯥꯡꯅꯔꯝꯃꯤ꯫ ꯃꯇꯝ ꯑꯃꯗꯗꯤ ꯔꯤꯚꯣꯂꯨꯁꯟꯒ ꯍꯥꯏꯕꯁꯤ ꯄꯟꯕꯗ ꯁ꯭ꯋꯥꯏ ꯁ꯭ꯋꯥꯏ ꯂꯥꯎꯅꯕ ꯃꯇꯝꯅꯤ꯫ ꯑꯗꯨ ꯉꯁꯤꯗꯤ ꯑꯇꯥ ꯑꯐꯣꯡꯅꯅ ꯂꯣꯏꯅꯃꯛ ꯉꯥꯡꯅꯩ꯫ ꯅꯤꯡꯇꯝꯕꯒꯤ ꯂꯥꯜꯍꯧꯗ ꯃꯌꯥꯝ ꯌꯥꯎꯗꯕ ꯀꯅꯥ ꯌꯥꯎꯔꯤꯕꯒꯦ ꯉꯁꯤ? ꯃꯤꯄꯨꯝ ꯈꯨꯗꯤꯡꯃꯛ, ꯂꯥꯏꯔꯕꯁꯨ, ꯏꯅꯥꯛ ꯈꯨꯟꯕꯁꯨ, ꯃꯆꯥ ꯂꯩꯕꯁꯨ ꯂꯩꯇꯕꯁꯨ, ꯂꯣꯏꯅꯃꯛ, ꯅꯨꯄꯤꯁꯨ ꯅꯨꯄꯥꯁꯨ, ꯉꯁꯤ ꯂꯝꯗꯝ ꯑꯁꯤꯗ ꯍꯤꯡꯉꯤꯕ ꯏꯆꯤꯜ ꯏꯅꯥꯎꯁꯤꯡꯒꯤ ꯃꯔꯛꯇ, ꯏꯃꯥ ꯏꯕꯦꯜꯁꯤꯡꯒꯤ ꯃꯔꯛꯇ, ꯏꯄꯥ ꯏꯆꯥꯁꯤꯡꯒꯤ ꯃꯔꯛꯇ ꯑꯁꯤꯒꯨꯝꯕ ꯃꯈꯜꯒꯤ ꯃꯤꯅꯥꯏ ꯅꯥꯏꯊꯥꯡꯒꯤ ꯄꯨꯟꯁꯤꯒꯤ ꯆꯩꯊꯦꯡ ꯇꯦꯝꯊꯦꯡ ꯑꯁꯤ ꯐꯪꯗꯕ ꯀꯅꯥ ꯌꯥꯎꯔꯤꯕꯒꯦ? ꯃꯔꯝ ꯆꯥꯗꯅ ꯍꯥꯠꯈꯤꯕ ꯃꯍꯩꯔꯣꯏꯁꯤꯡ, ꯃꯔꯥꯜ ꯂꯩꯖꯗ꯭ꯔꯕ ꯃꯃꯥ ꯑꯣꯏꯕꯤ ꯑꯃ ꯃꯆꯥꯁꯤꯡꯒꯤ ꯃꯃꯥꯡꯗ ꯁꯤꯐꯥꯏꯁꯤꯡꯅ ꯏꯖꯠ ꯈꯣꯡꯒꯥꯎꯅꯈꯤꯕ ꯂꯩꯕꯥꯛꯁꯤꯗ ꯑꯗꯨꯝ ꯆꯠꯅꯩ꯫ ꯅꯤꯡꯇꯝꯕ ꯂꯩꯕꯥꯛꯅꯤꯅ ꯑꯩꯈꯣꯏ ꯑꯗꯨꯝ ꯌꯥꯏ꯫ ꯃꯣꯏꯅ ꯇꯧꯕ ꯈꯨꯗꯤꯡꯃꯛ ꯑꯩꯈꯣꯏ ꯑꯗꯨꯝ ꯌꯥꯏ꯫ ꯑꯁꯤꯅꯤ ꯉꯁꯥꯏ ꯑꯩꯉꯣꯟꯗ ꯄꯤꯕꯤꯔꯤꯕ ꯁꯣꯁꯤꯌꯦꯜ ꯆꯦꯟꯖꯦꯁ ꯍꯥꯏꯔꯤꯁꯦ꯫ ꯚꯥꯔꯠꯇ ꯇꯤꯜꯂꯨꯔꯕ ꯃꯇꯨꯡꯗ ꯑꯩꯈꯣꯏꯁꯦ ꯑꯁꯨꯛꯀꯤ ꯃꯇꯤꯛ ꯐꯖꯅ ꯃꯤꯅꯥꯏ ꯑꯣꯏꯔꯦ, ꯑꯁꯨꯛꯀꯤ ꯃꯇꯤꯛ ꯑꯩꯈꯣꯏꯁꯦ ꯑꯣꯠ ꯅꯩꯕꯤꯔꯦ꯫ ꯃꯗꯨꯗꯤ ꯑꯩꯈꯣꯏ ꯏꯁꯥ ꯏꯇꯣꯝꯇ ꯍꯤꯡꯕꯗ, ꯏꯁꯥ ꯏꯇꯣꯝꯇ ꯈꯟꯖꯔꯨꯕꯗ ꯏꯀꯥꯏꯕꯗꯣ ꯑꯩꯈꯣꯏ ꯈꯪꯖꯤꯜꯂꯛꯇ꯭ꯔꯦ꯫ ꯑꯩꯈꯣꯏ ꯑꯣꯏꯔ ꯃꯥꯜꯂꯦ, ꯚꯥꯔꯠꯕꯥꯁꯤ ꯑꯃ ꯑꯣꯏꯕꯒꯤ ꯐꯪꯐꯝ ꯊꯣꯛꯄ ꯍꯛ ꯑꯗꯨ ꯑꯣꯏꯔ ꯃꯥꯜꯂꯦ ꯍꯥꯏꯕꯁꯦ ꯑꯩꯈꯣꯏ ꯍꯧꯖꯤꯛ ꯈꯜꯂꯦ꯫ ꯆꯥꯗ꯭ꯔꯕꯁꯨ ꯌꯥꯏ꯫ ꯊꯥꯏꯅ ꯑꯩꯈꯣꯏꯒꯤ ꯂꯧꯕꯨꯛꯇ ꯊꯥꯖꯔꯝꯕ ꯃꯣꯏꯔꯥꯡ ꯐꯧ, ꯆꯪꯂꯩ, ꯐꯧꯌꯩ ꯑꯃꯨꯕꯤ ꯃꯌꯥꯝ ꯆꯥꯗ꯭ꯔꯒꯁꯨ, ꯁꯨꯄꯔ ꯐꯥꯏꯟ ꯃꯔꯛꯇ, ꯁꯨꯄꯔ ꯐꯥꯏꯟꯅꯦꯗꯤ ꯍꯥꯏꯔꯒ ꯑꯣꯔꯗꯤꯅꯔꯤ ꯑꯣꯏꯅ ꯇꯧꯔꯒ ꯆꯦꯡ ꯅꯨꯡ ꯃꯀꯨꯞ ꯌꯥꯟꯁꯤꯜꯂꯛꯄ ꯃꯌꯥꯝꯗꯣ ꯑꯩꯈꯣꯏ ꯁꯥꯏꯕ ꯇꯥꯕꯅꯦ꯫ ꯃꯗꯨꯁꯨ ꯐꯪꯍꯟꯗꯕ ꯌꯥꯏ, ꯂꯥꯏꯐ ꯂꯥꯏꯟ ꯃꯌꯥꯝꯁꯦ ꯊꯤꯡꯖꯤꯜꯂꯀꯥꯟꯗ꯫ ꯊꯥꯗꯔꯛꯄ ꯁꯦꯟ ꯈꯨꯗꯤꯡꯃꯛ ꯑꯆꯧ ꯑꯁꯥꯡꯁꯤꯡ ꯃꯔꯖꯔ ꯇꯧꯔꯕ ꯃꯇꯨꯡꯗ ꯊꯣꯔꯛꯄ ꯃꯟꯇ꯭ꯔꯤ ꯃꯌꯥꯝ ꯃꯌꯥꯝ ꯑꯃꯅ ꯑꯗꯨꯝ ꯃꯥꯒꯤ ꯃꯥꯒꯤ ꯐꯨꯔꯤꯈꯥꯎ ꯊꯟꯕ, ꯑꯇꯣꯞꯄ ꯂꯩꯕꯥꯛꯁꯤꯡꯗ ꯃꯥꯒꯤ ꯃꯥꯒꯤ ꯃꯌꯨꯝ ꯃꯀꯩ ꯁꯥꯕ, ꯐꯨꯔꯥ ꯗꯂꯥꯜ ꯁꯥꯕ, ꯑꯇꯣꯞꯄ ꯂꯩꯕꯥꯛꯇ ꯃꯄꯥꯟꯒꯤ ꯂꯝꯗ ꯕꯦꯡꯛ ꯑꯦꯀꯥꯎꯟ ꯆꯥꯎꯅ ꯆꯥꯎꯅ ꯍꯥꯡꯕ, ꯂꯨꯄꯥ ꯀꯔꯣꯔ ꯀꯔꯣꯔꯗ ꯈꯨꯖꯤꯡ ꯑꯣꯏꯗꯅ ꯁꯦꯟꯖꯥ ꯊꯨꯝꯖꯥ ꯇꯧꯕ, ꯃꯈꯣꯏꯒꯤ ꯏꯪꯒꯤꯠ ꯑꯃꯗ, ꯃꯈꯣꯏꯒꯤ ꯃꯤꯠꯌꯦꯡ ꯑꯃꯗ ꯃꯤ ꯃꯔꯥꯜ ꯂꯩꯖꯗꯕ ꯀꯌꯥ ꯃꯔꯨꯝ ꯑꯗꯨꯃꯛ ꯂꯥꯏꯅ ꯍꯥꯠꯈꯤꯕ ꯌꯥꯕ, ꯃꯗꯨꯒꯤ ꯃꯔꯤ ꯃꯈꯣꯡ ꯈꯪꯍꯟꯕ ꯉꯝꯃꯣꯏꯗꯧꯕ, ꯊꯤꯔꯨꯕꯗ ꯈꯪꯉꯔꯣꯏꯗꯕ ꯕꯤꯖꯣꯏ ꯀꯨꯃꯥꯔ ꯈꯣꯏꯒꯨꯝꯕ꯫ ꯑꯁꯤꯒꯨꯝꯕ ꯃꯌꯥꯝꯁꯤꯡ ꯑꯁꯤꯅ ꯑꯩꯈꯣꯏ ꯃꯌꯥꯝꯁꯤꯡ ꯑꯁꯦ ꯀꯗꯥꯏ ꯌꯧꯅ ꯑꯩꯈꯣꯏ ꯑꯁꯤ ꯃꯅꯤꯄꯨꯔꯒꯨꯝꯕ ꯅꯤꯡꯇꯝꯂꯕ ꯂꯩꯕꯥꯛ ꯑꯃꯗ ꯑꯩꯈꯣꯏ ꯉꯁꯤ ꯚꯥꯔꯠꯕꯥꯁꯤ ꯑꯃ ꯍꯤꯡꯕꯗ ꯑꯩꯈꯣꯏ ꯅꯤꯡꯇꯝꯕꯒꯤ ꯃꯍꯥꯎ ꯐꯪꯉꯦ ꯍꯥꯏꯕꯁꯦ ꯑꯩꯈꯣꯏ ꯍꯥꯏꯈꯤꯗꯒꯦ꯫ ꯑꯗꯨꯅꯗꯤ ꯑꯩꯈꯣꯏ ꯚꯥꯔꯠꯇ ꯑꯩꯈꯣꯏ ꯑꯁꯦ ꯅꯝꯗꯅ ꯇꯤꯜꯍꯟꯈ꯭ꯔꯕ ꯃꯇꯨꯡꯗꯒꯤꯗꯤ ꯑꯩꯈꯣꯏꯗ ꯉꯁꯤ ꯑꯣꯏꯔꯤꯕ ꯐꯤꯕꯝ ꯑꯁꯤꯗꯤ ꯇꯁꯦꯡꯅꯃꯛ ꯃꯤꯑꯣꯏ ꯄꯣꯛ ꯑꯃꯃꯝ ꯑꯣꯏꯅ ꯍꯤꯡꯕꯒꯤ ꯋꯥꯍꯟꯊꯣꯛꯇꯤ ꯌꯥꯎꯗ꯭ꯔꯦ꯫ ꯃꯤꯑꯣꯏꯕꯒꯤ ꯄꯨꯟꯁꯤ ꯅꯠꯇ꯭ꯔꯦ ꯑꯩꯈꯣꯏꯅ ꯉꯁꯤ ꯍꯤꯡꯉꯤꯕꯁꯤꯗꯤ꯫ ꯃꯤꯅꯥꯏ ꯅꯥꯏꯊꯥꯡꯒꯤ ꯃꯈꯣꯏꯒꯤ ꯁꯥ ꯉꯥꯗ ꯌꯦꯡꯕ, ꯍꯨꯏ ꯍꯧꯗꯣꯡꯗ ꯌꯦꯡꯕ ꯑꯗꯨꯒꯨꯝꯕꯒꯤ ꯃꯤꯠꯌꯦꯡ ꯃꯈꯥꯗ ꯑꯩꯈꯣꯏꯅ ꯌꯥꯝꯅ ꯋꯥꯅ ꯁꯤꯕ ꯉꯥꯏꯗꯅ ꯍꯤꯡꯕ, ꯆꯥꯛꯊꯨꯡ ꯐꯤꯗꯨꯡꯗꯕ, ꯃꯤꯒꯤ ꯈꯗꯥꯡ ꯃꯈꯥ ꯊꯥꯅ ꯃꯤꯄꯥꯟ ꯇꯥꯡꯅ ꯏꯔꯩꯕꯥꯛ ꯏꯔꯝꯗꯝꯁꯤꯗ ꯑꯩꯈꯣꯏꯅ ꯃꯤꯆꯦꯟ ꯑꯣꯏꯖꯕ, ꯃꯄꯥꯟꯗꯒꯤ ꯊꯣꯝꯖꯤꯜꯂꯛꯄ ꯃꯤꯌꯥꯟꯁꯤꯡꯅ ꯃꯄꯨ ꯑꯣꯏꯔꯕ, ꯑꯩꯈꯣꯏꯅ ꯏꯔꯩꯕꯥꯛꯅꯤ ꯍꯥꯏꯗꯨꯅ ꯑꯗꯨꯝ ꯅꯨꯡꯁꯤꯖꯕ, ꯏꯔꯩꯕꯥꯛꯀꯤꯗꯃꯛꯇꯅꯤ ꯍꯥꯏꯗꯨꯅ ꯑꯩꯈꯣꯏꯅ ꯊꯋꯥꯏ ꯀꯠꯊꯣꯛꯆꯕ, ꯏ ꯃꯔꯤꯛ ꯍꯨꯃꯥꯡ ꯃꯔꯤꯛ ꯁꯤꯟꯊꯕ, ꯑꯗꯨꯒ ꯑꯩꯈꯣꯏꯅ ꯑꯗꯨꯃꯛ ꯆꯥꯛꯅꯤ ꯐꯤꯅꯤꯗꯅ ꯂꯩꯔꯛꯀꯗꯕ ꯃꯇꯝ ꯑꯁꯦ ꯑꯩꯈꯣꯏ ꯄꯀꯨꯏ ꯀꯨꯏꯗ꯭ꯔꯦ꯫ ꯏꯝꯐꯥꯜ ꯃꯌꯣꯜꯗ ꯂꯩꯔꯝꯕ ꯃꯤꯑꯣꯏꯁꯤꯡ ꯀꯌꯥꯝ ꯀꯨꯏꯅ ꯏꯝꯐꯥꯜ ꯃꯌꯣꯜꯗ ꯂꯩꯈꯤꯒꯗꯒꯦ ꯍꯥꯏꯕꯁꯤ ꯋꯥꯍꯪ ꯂꯥꯛꯏ꯫ ꯊꯣꯝꯖꯤꯜꯂꯛꯂꯤꯕ ꯑꯇꯣꯞꯄ ꯃꯤꯇꯣꯞꯁꯤꯡ ꯑꯁꯤꯅ ꯉꯁꯤ ꯃꯅꯤꯄꯨꯔꯒꯤ ꯃꯤꯁꯤꯡ ꯑꯁꯤ ꯏꯁꯤꯡ ꯏꯆꯥꯎꯗꯧꯅ ꯍꯦꯟꯒꯠꯂꯛꯏ꯫ ꯍꯥꯟꯅ ꯂꯩꯖꯔꯝꯕ ꯃꯤꯑꯣꯏꯁꯤꯡ ꯑꯁꯦ ꯃꯈꯣꯏꯅ ꯁꯨꯝ ꯁꯨꯝ ꯂꯥꯛꯁꯤꯜꯂꯛꯏ꯫ ꯃꯈꯣꯏ ꯁꯦꯟꯗꯥꯟ ꯂꯝꯕꯤ, ꯃꯈꯣꯏꯒꯤ ꯄꯣꯠꯊꯣꯛ ꯄꯨꯊꯣꯛꯅꯕꯒꯤ ꯄꯥꯝꯕꯩ ꯀꯌꯥꯃꯔꯨꯝ, ꯎꯃꯪ ꯋꯥꯃꯪ ꯀꯣꯛꯁꯤꯜꯂꯛꯄ, ꯂꯧꯕꯨꯛ ꯂꯝꯍꯥꯡ ꯂꯩꯁꯤꯜꯂꯛꯇꯕ, ꯈꯨꯟꯗꯥ ꯂꯩꯇꯥꯁꯤꯜꯂꯛꯄꯅ ꯍꯦꯟꯖꯤꯜꯂꯛꯄ, ꯑꯗꯨꯒ ꯑꯩꯈꯣꯏꯒꯤ ꯃꯍꯧꯁꯥꯒꯤ ꯂꯥꯏꯔꯦꯝꯕꯤꯒꯤ ꯐꯖꯔꯕ ꯄꯣꯠꯊꯣꯛ ꯃꯌꯥꯝꯁꯤꯡꯁꯤ ꯃꯀꯨ ꯍꯨꯗ ꯄꯨꯊꯣꯛꯈ꯭ꯔꯀꯥꯟꯗ ꯑꯩꯈꯣꯏꯗ ꯋꯥꯅ ꯁꯨꯖꯔꯒ ꯅꯣꯝꯖꯔꯒ ꯇꯥꯟꯖꯕ ꯄꯩꯁꯥꯗꯨꯅ ꯂꯩꯕ ꯐꯪꯉꯛꯇꯕ꯫ ꯌꯥꯝ ꯁꯝꯅ ꯍꯥꯏꯔꯕꯗ ꯑꯩꯈꯣꯏꯗ ꯏꯀꯣꯅꯣꯃꯤꯛ ꯑꯦꯛꯁꯄ꯭ꯂꯣꯏꯇꯦꯁꯟ ꯑꯁꯦ ꯉꯁꯥꯏ ꯑꯦꯗꯚꯣꯀꯦꯠ ꯆꯣꯟꯖꯣꯟꯅ ꯍꯥꯏꯕꯤꯈꯤꯕ ꯑꯗꯨꯃꯥꯏꯅ ꯀꯣꯂꯣꯅꯤꯌꯦꯜ ꯔꯨꯜ ꯑꯃꯒꯤ ꯃꯈꯥꯗ ꯍꯤꯡꯕ ꯄꯨꯟꯁꯤꯔꯣꯜ ꯑꯃꯗ ꯑꯩꯈꯣꯏꯅ ꯃꯗꯨꯗ ꯄꯤꯕ ꯃꯃꯜ ꯑꯗꯣ ꯉꯁꯤ ꯑꯩꯈꯣꯏ ꯄꯤꯕ ꯉꯝꯅꯕ ꯑꯩꯈꯣꯏ ꯍꯣꯠꯅꯔꯤ꯫ ꯑꯁꯨꯛꯀꯤ ꯃꯇꯤꯛ ꯇꯥꯡꯉꯤ ꯄꯣꯠ ꯆꯩꯒꯤ ꯃꯃꯜꯁꯤꯡꯁꯦ, ꯑꯗꯨꯕꯨ ꯃꯤꯑꯣꯏꯕꯒꯤ ꯄꯨꯟꯁꯤꯗꯤ ꯑꯁꯨꯛꯀꯤ ꯃꯇꯤꯛ ꯍꯣꯡꯉꯤ, ꯃꯗꯨꯗꯤ ꯍꯣꯔꯦꯟꯁꯨ ꯑꯗꯨꯝ ꯀꯥꯞꯊꯣꯛꯄ ꯌꯥꯏ, ꯍꯌꯦꯡꯁꯨ ꯑꯗꯨꯝ ꯐꯥꯔ ꯄꯨꯈ꯭ꯔꯒ ꯑꯗꯨꯝ ꯂꯣꯏꯁꯤꯜꯂꯨꯕ ꯌꯥꯏ꯫ ꯃꯤꯒꯤ ꯃꯃꯜ ꯌꯥꯎꯗꯦ, ꯌꯥꯝ ꯍꯣꯡꯉꯤ꯫ ꯅꯨꯄꯤꯒꯤ ꯏꯖꯠ ꯂꯩꯇꯦ, ꯃꯤꯑꯣꯏꯕꯒꯤ ꯏꯖꯠ ꯂꯩꯇꯦ꯫ ꯑꯁꯤꯅꯤ ꯚꯥꯔꯠꯇ ꯇꯤꯜꯂꯨꯕꯒꯤ ꯑꯩꯈꯣꯏꯗ ꯉꯁꯤ ꯈꯨꯟꯅꯥꯏ ꯑꯁꯤꯗ ꯍꯣꯡꯉꯛꯏꯕ ꯃꯌꯥꯝꯁꯤꯡ ꯑꯁꯦ꯫ ꯃꯁꯤꯗ ꯀꯔꯝꯕ ꯃꯈꯜꯒꯤ ꯂꯥꯏꯔꯤꯛꯅꯣ ꯑꯩꯈꯣꯏꯅ ꯇꯝꯗꯣꯔꯤꯁꯦ? ꯃꯥꯡꯗ ꯐꯝꯃꯤꯕ ꯏꯆꯥꯁꯤꯡ, ꯏꯆꯟꯁꯤꯡ ꯃꯌꯥꯝꯁꯤꯡ, ꯏꯅꯥꯎꯁꯤꯡ ꯑꯁꯤꯗ ꯑꯩꯈꯣꯏꯅ ꯀꯔꯝꯕ ꯃꯈꯜꯒꯤ ꯂꯥꯏꯔꯤꯛꯅꯣ ꯇꯝꯕꯤꯗꯣꯔꯤꯁꯦ? MAꯅꯤ ꯍꯥꯏꯅꯕꯒꯤ, ꯗꯣꯛꯇꯔꯦꯠꯅꯤ ꯍꯥꯏꯅꯕꯒꯤ, ꯊꯕꯛ ꯐꯪꯗꯅꯕꯒꯤ, ꯁꯦꯟꯖꯥ ꯊꯨꯝꯖꯥꯗ ꯊꯕꯛ ꯑꯃ ꯊꯤꯅꯕꯗ ꯂꯥꯈ 1.5, ꯂꯥꯈ 2 ꯄꯤꯅꯅꯕꯒꯤ, ꯎꯄꯥꯏ ꯂꯩꯔꯛꯇ꯭ꯔꯀꯥꯟꯗ ꯃꯟꯇ꯭ꯔꯤ ꯑꯝꯇꯪꯗꯤ ꯑꯣꯏꯗꯅ ꯌꯦꯡꯁꯤ ꯍꯥꯏꯔꯀꯥꯟꯗ ꯃꯟꯇ꯭ꯔꯤꯁꯨ ꯂꯩꯅꯕꯒꯤꯗꯃꯛꯇ ꯂꯥꯈ 7, 8 ꯄꯤꯅꯕ, ꯆꯤꯐ ꯃꯤꯅꯤꯁꯇꯔ ꯑꯝꯇꯗꯤ ꯑꯣꯏꯖꯒꯦ ꯍꯥꯏꯕ ꯀꯥꯟꯗ ꯃꯟꯇ꯭ꯔꯤ ꯃꯌꯥꯝ ꯂꯩꯔꯀꯥꯟꯗ ꯑꯣꯏꯕ ꯌꯥꯅꯕ ꯍꯥꯏꯅ ꯂꯨꯄꯥ ꯀꯔꯣꯔꯗ ꯇꯥꯟꯕ, ꯐꯤꯔꯥꯟ ꯊꯦꯠꯅꯕ ꯍꯣꯠꯅꯕ ꯃꯟꯇ꯭ꯔꯤ ꯃꯌꯥꯝꯁꯤꯡ ꯑꯁꯤꯒꯤ ꯆꯥꯛꯊꯥꯛ ꯍꯣꯠꯅꯅꯕ ꯍꯣꯠꯅꯔꯛꯄꯗ ꯃꯤꯌꯥꯝꯗꯤ ꯁꯤꯔꯁꯨ ꯌꯥꯏ, ꯃꯟꯇ꯭ꯔꯤꯗꯤ ꯁꯤꯕ ꯌꯥꯗꯦ ꯍꯥꯏꯗꯅ ꯃꯈꯣꯏꯒꯤ ꯈꯤꯇꯪ ꯉꯥꯛꯅꯕ ꯍꯣꯠꯅꯕꯗ ꯉꯁꯤ ꯃꯅꯤꯄꯨꯔꯒꯤ ꯂꯥꯏꯔꯕ ꯄ꯭ꯔꯖꯥ ꯃꯤꯌꯥꯝꯅ ꯊꯥ ꯑꯃꯗ ꯇꯥꯜꯂꯤꯕ, ꯄꯤꯔꯤꯕ, ꯈꯣꯔꯁ ꯇꯧꯔꯤꯕꯁꯦ ꯃꯟꯇ꯭ꯔꯤ 28, ꯃꯟꯇ꯭ꯔꯤꯒ ꯃꯥꯟꯅꯕ ꯃꯌꯥꯝ ꯑꯃ ꯀꯥꯔꯤꯕ MLA ꯃꯟꯇ꯭ꯔꯤ ꯃꯌꯥꯝꯁꯤꯡꯒꯤꯗꯃꯛꯇ ꯈꯥꯏꯗꯣꯛꯏꯕ ꯀꯥꯔ, ꯑꯗꯒꯤ ꯄꯦꯇ꯭ꯔꯣꯜ, ꯃꯈꯣꯏꯒꯤ ꯁꯟꯇ꯭ꯔꯤ ꯄꯨꯝꯅꯃꯛ ꯑꯁꯤ ꯌꯦꯡꯉꯨꯔꯀꯥꯟꯗ ꯑꯩꯈꯣꯏꯅ ꯁꯣꯝꯗꯅ ꯌꯦꯡꯕꯤꯌꯨ, ꯁ꯭ꯀꯨꯜ ꯑꯁꯤꯒꯤ ꯐꯤꯕꯝ ꯌꯦꯡꯕꯤꯌꯨ꯫ ꯃꯟꯇ꯭ꯔꯤ ꯑꯃꯅ ꯆꯍꯤ ꯑꯃꯗ ꯇꯧꯔꯤꯕ ꯈꯣꯔꯣꯁ ꯃꯌꯥꯝ ꯑꯗꯨ ꯁꯤꯗ ꯊꯥꯗꯕꯤꯔꯒꯗꯤ ꯑꯩꯈꯣꯏ ꯁ꯭ꯀꯨꯜ ꯑꯁꯤꯗ ꯀꯔꯝꯕ ꯐꯤꯕꯝꯗ ꯂꯩꯒꯗꯒꯦ? ꯁ꯭ꯀꯨꯜꯒꯤ ꯃꯇꯥꯡꯗ ꯃꯣꯏ ꯈꯜꯂꯣꯏ꯫ ꯑꯩꯈꯣꯏꯅ ꯃꯤ ꯁꯦꯝꯒꯦ ꯍꯥꯏꯕ ꯇꯥꯔꯒꯗꯤ ꯑꯦꯖꯨꯀꯦꯁꯅꯦꯜ ꯁꯤꯁꯇꯦꯝ ꯑꯁꯤ ꯑꯩꯈꯣꯏ ꯐꯖꯕ ꯇꯥꯕꯅꯤ꯫ ꯑꯗꯨꯕꯨ ꯑꯩꯈꯣꯏꯗ ꯉꯁꯤꯒꯤ ꯑꯦꯖꯨꯀꯦꯁꯅꯦꯜ ꯁꯤꯁꯇꯦꯝ ꯑꯁꯤ ꯀꯔꯝꯕ ꯃꯈꯜꯒꯤ ꯑꯦꯖꯨꯀꯦꯁꯅꯦꯜ ꯁꯤꯁꯇꯦꯝ ꯍꯥꯏꯕꯗ ꯑꯣꯖꯥ ꯍꯥꯞꯄꯒꯤ ꯁ꯭ꯀꯦꯟꯗꯜ ꯃꯌꯥꯝ ꯑꯃ ꯂꯩ꯫ ꯍꯥꯏ ꯀꯣꯔꯠꯇ ꯆꯠꯅꯩ, ꯀꯦꯁ ꯇꯧꯅꯩ, ꯑꯣꯖꯥ ꯍꯥꯞꯄꯤ ꯍꯥꯞꯇꯦ ꯍꯥꯏꯕꯒꯤ ꯂꯥꯟ ꯇꯧꯅꯩ꯫ ꯃꯥꯒꯤ ꯑꯩꯒꯤ ꯃꯤ ꯌꯦꯡꯅꯔꯀꯥꯟꯗ ꯃꯗꯨꯗ ꯏꯟꯁꯤꯜꯍꯧꯅ ꯍꯥꯠꯅꯕ ꯍꯣꯠꯅꯩ꯫ ꯑꯉꯝ ꯑꯉꯝꯕꯅ ꯁꯦꯠꯇꯅ ꯆꯥꯅꯩ꯫ ꯑꯣꯖꯥꯒꯤ ꯋꯥ ꯉꯥꯛꯇ ꯅꯠꯇꯦ꯫ ꯑꯗꯨꯅꯗꯤ ꯑꯩꯈꯣꯏꯗ ꯂꯥꯏꯔꯤꯛ ꯍꯩꯔꯕꯁꯨ ꯊꯕꯛ ꯐꯪꯗ꯭ꯔꯦ, ꯂꯥꯏꯔꯤꯛ ꯇꯝꯒꯦ ꯍꯥꯏꯔꯕꯁꯨ ꯁꯦꯜ ꯆꯪꯉꯦ, ꯋꯥꯅꯣꯝ, ꯋꯥꯆꯠ ꯋꯥꯅꯣꯝ ꯍꯥꯏꯕ ꯇꯥꯔꯦ, ꯀꯔꯞꯁꯟ ꯃꯌꯥꯝ ꯑꯃꯁꯤꯗ ꯑꯩꯈꯣꯏ ꯂꯨꯞꯇꯨꯅ ꯂꯩꯔꯦ꯫ ꯉꯁꯤꯗꯤ ꯆꯨꯝꯅ ꯑꯩꯈꯣꯏ ꯍꯤꯡꯖꯒꯦ ꯍꯥꯏꯅ ꯍꯥꯏꯔꯒꯁꯨ ꯅꯈꯣꯏꯗꯁꯨ ꯑꯩꯈꯣꯏ ꯀꯔꯤꯝꯇ ꯍꯥꯏꯖꯔꯔꯣꯏ, ꯑꯩꯈꯣꯏ ꯍꯤꯡꯗꯗꯤ ꯍꯤꯡꯍꯟꯕꯤꯌꯨ ꯍꯥꯏꯕꯁꯤꯁꯨ ꯑꯩꯈꯣꯏ ꯍꯤꯡꯕꯒꯤ ꯍꯛ ꯑꯗꯨ ꯃꯥꯡꯁꯤꯜꯂꯛꯑꯦ꯫ ꯏꯁꯥꯒꯤ ꯂꯧꯕꯨꯛ ꯂꯩꯁꯤꯜꯂꯛꯇ꯭ꯔꯦ, ꯏꯪꯈꯣꯜ ꯂꯩꯁꯤꯜꯂꯛꯇ꯭ꯔꯦ, ꯁꯨꯐꯝ ꯅꯣꯝꯐꯝ ꯂꯩꯁꯤꯜꯂꯛꯇ꯭ꯔꯦ꯫ ꯑꯗꯨꯒ ꯆꯥꯎꯈꯠꯄꯒꯤ ꯃꯃꯤꯡꯗ ꯑꯩꯈꯣꯏꯅ ꯉꯁꯤꯗꯤ ꯅꯣꯡꯃ ꯅꯣꯡꯃꯒꯤ, ꯅꯣꯡꯃ ꯅꯣꯡꯃꯒꯤ ꯑꯩꯈꯣꯏꯒꯤ ꯁꯛꯇꯝ ꯃꯥꯡꯁꯤꯜꯂꯛꯏ꯫ ꯑꯁꯤꯒꯨꯝꯕ ꯃꯌꯥꯝꯁꯤꯡ ꯑꯁꯤꯗ ꯀꯔꯝꯕ ꯐꯟꯗꯥꯃꯦꯟꯇꯦꯜ ꯔꯥꯏꯠꯁꯅꯣ ꯑꯩꯈꯣꯏꯅ ꯏꯟꯗꯤꯌꯥꯟ ꯀꯣꯟꯁꯇꯤꯇ꯭ꯌꯨꯁꯟꯗꯒꯤ ꯑꯩꯈꯣꯏ ꯐꯪꯉꯤꯕꯁꯦ? ꯍꯤꯡꯕꯒꯤ ꯋꯥꯍꯟꯊꯣꯛ ꯌꯥꯎꯗ꯭ꯔꯕ, ꯁꯨꯕ ꯅꯣꯝꯕꯒꯤ ꯅꯨꯡꯉꯥꯏꯕ ꯐꯪꯕ ꯉꯝꯗ꯭ꯔꯕ ꯑꯗꯨꯒꯨꯝꯕ ꯄꯨꯟꯁꯤ ꯃꯈꯜ ꯑꯗꯨꯗ ꯀꯔꯝ ꯍꯥꯏꯅ ꯑꯩꯈꯣꯏꯅ ꯃꯥꯂꯦꯝ ꯑꯁꯤꯗ ꯂꯦꯞꯇꯨꯅ ꯑꯩꯈꯣꯏꯁꯨ ꯃꯤꯅꯤ, ꯑꯩꯈꯣꯏꯁꯨ ꯅꯤꯡꯇꯝꯃꯤꯕꯅꯤ, ꯑꯩꯈꯣꯏꯁꯨ ꯚꯥꯔꯠꯀꯨꯝꯕ ꯄ꯭ꯔꯤꯊꯤꯕꯤ ꯃꯅꯨꯡꯗ ꯈ꯭ꯋꯥꯏꯗꯒꯤ ꯍꯦꯟꯅ ꯆꯥꯎꯔꯕ ꯗꯦꯃꯣꯀ꯭ꯔꯦꯁꯤ ꯆꯠꯄ ꯂꯩꯕꯥꯛ ꯑꯃꯒꯤ ꯑꯩꯈꯣꯏꯁꯨ, we are Indians, ꯃꯣꯏꯅ ꯍꯥꯏꯔꯤꯕꯅꯤ꯫ ꯅꯣꯏꯁꯨ ꯏꯟꯗꯤꯌꯟꯁꯅꯦ, you should be proud of it. ꯅꯣꯏꯁꯨ ꯏꯟꯗꯤꯌꯟꯅꯦ, ꯆꯥꯎꯊꯣꯛꯐꯝ ꯊꯣꯛꯄꯅꯦ꯫ ꯚꯥꯔꯠ ꯁꯤ ꯅ꯭ꯌꯨꯀ꯭ꯂꯤꯌꯔ ꯄꯥꯋꯔ ꯑꯃ ꯑꯣꯏꯗꯣꯔꯕꯅꯤ꯫ ꯅꯣꯡꯃ ꯅꯣꯡꯃꯒꯤ ꯆꯥꯎꯈꯠꯂꯛꯏꯕ ꯚꯥꯔꯠꯀꯨꯝꯕ ꯂꯩꯕꯥꯛ ꯑꯃ ꯑꯁꯤꯁꯤꯗ ꯅꯈꯣꯏꯁꯨ ꯏꯟꯗꯤꯌꯟꯁꯅꯤ ꯍꯥꯏꯕꯁꯤꯗ ꯆꯥꯎꯊꯣꯛꯐꯝ ꯊꯣꯛꯄꯅꯤ꯫ ꯅꯈꯣꯏ ꯃꯇꯝ ꯑꯃꯗ ꯀꯩꯁꯨ ꯈꯪꯗꯕ, ꯆꯤꯡꯅ ꯀꯣꯏꯅ ꯄꯟꯁꯥꯕ ꯂꯩꯕꯥꯛ ꯃꯆꯥ ꯑꯃꯗ ꯂꯩꯔꯝꯕ ꯅꯈꯣꯏꯅ ꯑꯦꯔꯣꯄ꯭ꯂꯦꯟ ꯃꯁꯛ ꯎꯔꯝꯗꯕ, ꯒꯥꯔꯤ ꯇꯣꯡꯕ ꯐꯪꯉꯝꯗꯕ, ꯂꯩꯈꯣꯝꯅ ꯐꯨꯗꯤꯠ ꯅꯥꯕ ꯁꯣꯔꯣꯛ ꯂꯝꯁꯥꯡꯗ ꯆꯠꯂꯝꯕ ꯅꯈꯣꯏꯅ ꯉꯁꯤꯗꯤ ꯀꯥꯔ ꯇꯣꯡꯗꯅ, ꯑꯀꯦ ꯑꯃꯧꯒꯤ ꯐꯤꯔꯣꯜ ꯁꯦꯠꯇꯅ, ꯁꯥꯟꯅꯩ ꯌꯨꯅꯩꯗꯅ, ꯗ꯭ꯔꯒ ꯆꯥꯗꯅ, ꯑꯦꯗꯁ ꯄꯛꯇꯅ, ꯁꯦꯟꯖꯥ ꯊꯨꯝꯖꯥ ꯇꯧꯗꯅ, ꯂꯨꯄꯥ ꯀꯔꯣꯔꯗ ꯍꯥꯏꯍꯠꯇꯅ, ꯑꯆꯧ ꯑꯁꯥꯡ ꯁꯥꯗꯅ, ꯌꯥꯝ ꯅꯨꯡꯉꯥꯏꯅ ꯂꯦꯜꯂꯤꯕ ꯄꯨꯟꯁꯤ ꯃꯈꯜ ꯑꯁꯤꯕꯨ ꯅꯤꯡꯇꯝꯕ ꯅꯠꯇ꯭ꯔꯅꯦ? ꯁꯤꯗ ꯍꯦꯟꯅ ꯅꯤꯡꯇꯝꯅꯤꯡꯉꯥꯏ ꯀꯩꯁꯨ ꯂꯩꯇꯦ꯫ ꯄꯩꯁꯥ ꯆꯥꯅꯤꯡꯕꯗ ꯆꯥꯕ ꯌꯥꯕ, ꯇꯧꯅꯤꯡꯕꯗ ꯇꯧꯕ ꯌꯥꯕ, ꯍꯥꯠꯀꯦ ꯇꯨꯞꯀꯦ ꯉꯝꯕ, ꯑꯁꯨꯛ ꯌꯥꯝ ꯐꯖꯈ꯭ꯔꯕ ꯆꯥꯎꯈ꯭ꯔꯕ ꯗꯦꯃꯣꯀ꯭ꯔꯦꯁꯤ ꯆꯠꯄ ꯂꯩꯕꯥꯛ ꯑꯁꯤ, ꯗꯦꯃꯣꯀ꯭ꯔꯦꯁꯤꯒꯤ ꯅꯨꯡꯉꯥꯏꯕꯁꯤ ꯃꯁꯤ ꯋꯥꯏ ꯅꯨꯡꯉꯥꯏꯔꯦ꯫ ꯑꯩꯈꯣꯏꯗ ꯆꯦꯗ ꯑꯃꯨꯛ ꯐꯖꯕ ꯏꯂꯦꯛꯇ꯭ꯔꯤꯛ ꯄꯣꯁ ꯑꯃ ꯂꯩꯕꯒꯤ ꯋꯥꯊꯣꯛ ꯑꯦꯁꯦꯝꯕ꯭ꯂꯤꯗ ꯂꯥꯎꯅꯕ, ꯍꯨꯔꯥꯟ ꯂꯥꯟꯅꯥꯒꯤ ꯃꯤꯆꯪ ꯈꯣꯝꯅꯕꯒꯤ ꯔꯥꯖꯅꯤꯇꯤꯒꯤ ꯀꯥꯡꯂꯣꯟꯗ ꯍꯣꯔꯦꯟꯅ ꯑꯁꯣꯝꯗꯪ ꯐꯝꯕ, ꯍꯧꯖꯤꯛꯅ ꯈꯔ ꯂꯩꯔꯒ ꯑꯁꯣꯝꯗꯪ ꯐꯝꯕ, ꯃꯟꯇ꯭ꯔꯤꯕꯨ ꯐꯪꯅꯤ ꯍꯥꯏꯔꯒꯗꯤ, ꯂꯨꯄꯥ ꯂꯥꯈ 4-5ꯕꯨ ꯄꯤꯅꯤ ꯍꯥꯏꯔꯒꯗꯤ ꯀꯩꯁꯨ ꯕꯦꯔꯥ ꯂꯩꯇꯦ꯫ ꯑꯗꯨꯅ ꯍꯧꯖꯤꯛꯀꯤ ꯑꯣꯏꯔꯤꯕ ꯐꯤꯕꯝ ꯑꯁꯤꯗꯗꯤ ꯆꯝꯖꯔꯕ, ꯂꯥꯏꯔꯔꯕ ꯂꯝꯗꯝ ꯑꯁꯤꯒꯤ ꯄꯤꯗꯠ ꯄꯥꯗꯠꯂꯕ ꯈꯨꯟꯅꯥꯏ ꯏꯆꯥꯁꯤꯡꯒꯤꯗꯃꯛꯇꯗꯤ ꯑꯁꯤꯒꯨꯝꯕ ꯂꯩꯕꯥꯛ ꯑꯁꯤꯗꯤ ꯍꯤꯡꯍꯩꯗ꯭ꯔꯕ, ꯂꯩꯍꯩꯗ꯭ꯔꯕ ꯂꯩꯕꯥꯛꯅꯤ ꯍꯥꯏꯕꯗ ꯍꯥꯏꯃꯟꯕ ꯊꯣꯛꯂꯣꯏ ꯍꯥꯏꯅ ꯈꯟꯖꯩ꯫ ꯃꯁꯤꯗꯒꯤ ꯑꯩꯈꯣꯏꯅ ꯅꯥꯟꯊꯣꯛꯇꯨꯅ ꯆꯦꯟꯒꯦ ꯍꯥꯏꯕꯁꯨ ꯌꯥꯔꯣꯏ꯫ ꯑꯩꯈꯣꯏꯅ ꯎꯄ꯭ꯔꯥꯡ ꯍꯤꯞꯇꯅ ꯈꯥꯡꯉꯁꯨ ꯑꯩꯈꯣꯏ ꯍꯤꯡꯕ ꯌꯥꯔꯣꯏ꯫ ꯑꯩꯈꯣꯏ ꯍꯧꯕ ꯇꯥꯕꯅꯤ꯫ ꯑꯩꯈꯣꯏꯁꯨ ꯃꯤꯅꯤ ꯍꯥꯏꯕꯁꯦ ꯑꯩꯈꯣꯏ ꯍꯥꯏꯕ ꯉꯝꯕ ꯇꯥꯕꯅꯤ꯫ ꯑꯩꯈꯣꯏ ꯅꯤꯡꯁꯤꯡꯕ ꯇꯥꯕꯅꯤ ꯑꯩꯈꯣꯏꯒꯤ ꯁꯥꯡꯂꯕ ꯆꯍꯤ ꯂꯤꯁꯤꯡ ꯀꯌꯥꯒꯤ ꯑꯩꯈꯣꯏꯒꯤ ꯃꯇꯝ ꯑꯃꯒꯤ ꯑꯩꯈꯣꯏꯒꯤ ꯏꯇꯤꯍꯥꯁ ꯂꯃꯥꯏ ꯐꯥꯛꯇꯣꯛꯇꯨꯅ ꯑꯩꯈꯣꯏꯒꯤ ꯋꯥꯈꯜꯒꯤ ꯄꯣꯝꯃꯥꯏ ꯀꯥꯡꯕ ꯃꯇꯝ ꯑꯣꯏꯔꯕꯅꯤ꯫ ꯑꯩꯈꯣꯏꯒꯤ ꯊꯧꯅꯥ ꯂꯤꯡꯖꯦꯜ, ꯑꯩꯈꯣꯏꯒꯤ ꯑꯄꯨꯟꯕ ꯋꯥꯈꯜꯂꯣꯟ ꯑꯃꯒꯤ ꯃꯈꯥꯗ ꯑꯅꯧꯕ ꯄꯨꯟꯁꯤꯔꯣꯜ ꯑꯃ ꯑꯩꯈꯣꯏ ꯁꯦꯝꯕ, 21ꯁꯨꯕ ꯆꯍꯤ ꯆꯥꯅ ꯂꯥꯛꯄ ꯀꯥꯟꯗ ꯑꯩꯈꯣꯏ ꯃꯗꯨꯒꯤ ꯊꯧꯔꯥꯡ ꯇꯧꯕ ꯃꯇꯝ ꯑꯣꯏꯔꯦ ꯍꯥꯏꯅ ꯑꯩꯈꯣꯏ ꯈꯜꯂꯤ꯫ ꯑꯗꯨ ꯅꯠꯇꯗꯅ ꯍꯥꯔꯣꯏ ꯍꯥꯔꯣꯏ ꯗꯦꯜꯂꯤꯗ ꯆꯠꯄ, ꯃꯟꯇ꯭ꯔꯤ ꯃꯆꯥ ꯑꯃ ꯑꯣꯏꯖꯒꯦ, ꯂꯩꯕꯥꯛ ꯑꯁꯤ ꯑꯩ ꯑꯃꯨꯛꯇꯗꯤ ꯄꯥꯏꯖꯒꯦ ꯍꯥꯏꯗꯅ ꯈꯨꯔꯨꯝꯖꯔꯨꯕ, ꯁꯣꯝꯗ ꯈꯔꯗꯪ ꯃꯊꯣꯡ ꯆꯥꯗꯅ ꯇꯧꯕ ꯀꯥꯟꯗ ꯄ꯭ꯔꯦꯁꯤꯗꯦꯟꯠ ꯔꯨꯜ ꯑꯗꯨꯝ ꯆꯂꯥꯏꯕ, ꯑꯁꯨꯃꯥꯏꯅ ꯑꯩꯈꯣꯏ ꯑꯁꯤ ꯃꯔꯥꯛ ꯃꯌꯨꯡ ꯆꯞꯅ ꯊꯝꯕ ꯀꯥꯟꯗ ꯀꯔꯤꯝꯇ ꯂꯦꯡꯕ ꯌꯥꯗꯕ ꯈꯣꯡꯐꯝ ꯑꯃꯗ ꯇꯁꯦꯡꯕ ꯀꯣꯟꯁꯇꯤꯇ꯭ꯌꯨꯁꯟꯅ ꯄꯤꯕ ꯐꯟꯗꯥꯃꯦꯟꯇꯦꯜ ꯔꯥꯏꯠꯁꯤꯡ ꯑꯗꯣ ꯉꯁꯥꯏ ꯑꯦꯗꯚꯣꯀꯦꯠ ꯆꯣꯟꯖꯣꯟꯅ ꯍꯥꯏꯕꯤꯈꯤꯕ ꯑꯗꯨꯃꯥꯏꯅ ꯆꯦꯗꯗꯤ ꯐꯖꯅ ꯂꯩꯕ, ꯍꯤꯡꯕꯗꯗꯤ ꯑꯩꯈꯣꯏ ꯉꯁꯤ ꯑꯩꯅ ꯑꯃꯨꯛ ꯅꯧꯍꯧꯅꯅ ꯃꯌꯥꯝꯗ ꯍꯪꯒꯠꯆꯗ꯭ꯔꯒꯁꯨ ꯈꯪꯕꯤꯔꯤꯕ ꯋꯥꯐꯝꯁꯤꯅꯤ꯫ ꯐꯣꯡ ꯐꯣꯡ ꯁꯥꯔꯕ ꯁꯤꯟꯊꯔꯤꯕ ꯏ ꯃꯌꯥꯝꯁꯤꯡ ꯑꯁꯤꯅ, ꯃꯥꯡꯈ꯭ꯔꯤꯕ ꯊꯋꯥꯏ ꯃꯌꯥꯝꯁꯤꯡ ꯑꯁꯤꯅ ꯁꯥꯈꯤꯅꯤ꯫ ꯉꯁꯤꯒꯤ ꯃꯅꯤꯄꯨꯔꯒꯤ ꯑꯣꯏꯔꯤꯕ ꯐꯤꯕꯝ ꯑꯁꯤꯗ ꯏꯃꯥ ꯏꯕꯦꯜꯁꯤꯡꯒꯤ ꯃꯃꯤꯠꯇꯒꯤ ꯁꯤꯟꯊꯔꯤꯕ ꯄꯤꯔꯥꯡꯁꯤꯡ ꯑꯁꯤꯅ ꯑꯗꯨꯃꯛ ꯇꯥꯛꯀꯗꯕ ꯋꯥꯐꯝꯅꯤ꯫ ꯉꯁꯤ ꯑꯩꯈꯣꯏ ꯀꯌꯥꯃꯨꯛ ꯌꯥꯝꯅ ꯅꯤꯡꯇꯝꯃꯤꯕꯒꯦ, ꯀꯌꯥꯃꯨꯛ ꯌꯥꯝꯅ ꯅꯨꯡꯉꯥꯏꯔꯤꯕꯒꯦ ꯍꯥꯏꯕꯁꯤ꯫ ꯏꯔꯩꯕꯥꯛ ꯏꯔꯝꯗꯝꯒꯤ ꯐꯖꯈ꯭ꯔꯕ ꯂꯝꯗꯝ ꯑꯁꯤꯗ ꯑꯩꯈꯣꯏꯅ ꯈꯨꯌꯥ ꯇꯨꯁꯤꯟꯅ ꯍꯤꯡꯕ ꯐꯪꯗ꯭ꯔꯕ, ꯍꯣꯔꯦꯟ ꯀꯅꯥ ꯂꯥꯛꯀꯅꯤ, ꯍꯌꯦꯡ ꯀꯅꯥ ꯂꯥꯛꯀꯅꯤ, ꯅꯠꯇ꯭ꯔꯒ ꯀꯩꯗꯧꯉꯩ ꯑꯩꯈꯣꯏ ꯁꯤꯒꯅꯤ ꯍꯥꯏꯕꯁꯤ ꯇꯝꯕ ꯉꯝꯗ꯭ꯔꯕ ꯑꯁꯤꯒꯨꯝꯕ ꯄꯨꯟꯁꯤ ꯈꯨꯔꯤꯡ ꯑꯁꯤꯗ ꯀꯔꯝꯕ ꯃꯈꯜꯒꯤ ꯅꯤꯡꯇꯝꯕꯅꯣ ꯑꯩꯈꯣꯏꯅ ꯐꯪꯉꯤꯕꯁꯦ? ꯃꯁꯤ ꯑꯩꯈꯣꯏꯗ ꯚꯥꯔꯠꯀꯤ ꯃꯅꯨꯡ ꯆꯟꯅ ꯇꯤꯜꯂꯨꯔꯕ ꯃꯇꯨꯡꯗ ꯆꯍꯤ 46 ꯑꯁꯤꯗ ꯑꯩꯈꯣꯏꯅ ꯍꯟꯒꯠꯇꯅ ꯑꯃꯨꯛꯇꯪ ꯌꯦꯡꯕꯤꯌꯨ꯫ ꯅꯤꯡꯇꯝꯂꯕ ꯂꯩꯕꯥꯛ ꯑꯃ ꯑꯣꯏꯔꯝꯕꯗꯒꯤ ꯑꯩꯈꯣꯏ ꯕ꯭ꯔꯤꯇꯤꯁꯀꯤ ꯃꯤꯅꯥꯏ ꯑꯣꯏꯔꯨꯔꯦ꯫ ꯑꯗꯒꯤ ꯑꯩꯈꯣꯏ ꯑꯃꯨꯛ ꯕ꯭ꯔꯤꯇꯤꯁꯅ ꯆꯠꯈ꯭ꯔ ꯀꯥꯟꯗ ꯑꯩꯈꯣꯏ ꯇꯦꯜꯂꯕ ꯃꯇꯝ ꯑꯃ ꯑꯩꯈꯣꯏ ꯑꯃꯨꯛ ꯑꯩꯈꯣꯏ ꯍꯥꯟꯅꯒꯤ ꯅꯤꯡꯇꯝꯂꯕ ꯂꯩꯕꯥꯛ ꯑꯃ ꯑꯣꯏꯅ ꯑꯃꯨꯛ ꯍꯟꯖꯤꯟ ꯐꯥꯗ꯭ꯔꯤꯉꯩꯗ ꯑꯃꯨꯛ ꯅꯝꯗꯅ ꯚꯥꯔꯠꯀꯤ ꯃꯅꯨꯡꯗ ꯇꯤꯟꯁꯤꯟꯕꯤꯈ꯭ꯔꯦ꯫ ꯃꯗꯨ ꯇꯤꯜꯂꯨꯔꯕ ꯃꯇꯨꯡꯗ ꯑꯩꯈꯣꯏꯁꯦ, ꯑꯩꯈꯣꯏꯁꯨ ꯅꯈꯣꯏꯗꯧꯅ ꯆꯞ ꯃꯥꯟꯅꯕ ꯃꯑꯣꯡꯗ ꯍꯤꯡꯖꯒꯦ ꯍꯥꯏꯕꯒꯤꯗꯃꯛꯇ ꯑꯩꯈꯣꯏꯅ ꯆꯍꯤ 1949ꯗꯒꯤꯅ 1972 ꯐꯥꯎꯕ ꯑꯩꯈꯣꯏꯁꯦ ꯃꯄꯨꯡ ꯐꯥꯕ ꯁ꯭ꯇꯦꯠꯍꯨꯗ ꯑꯃ ꯄꯤꯕꯤꯌꯨ ꯍꯥꯏꯅ ꯇꯣꯉꯥꯟ ꯇꯣꯉꯥꯟꯕ ꯃꯈꯜꯒꯤ ꯑꯟꯗꯣꯂꯣꯟ ꯀꯌꯥ ꯇꯧꯈꯤ꯫ ꯁ꯭ꯇꯦꯠꯍꯨꯗ ꯐꯪꯉꯕ ꯃꯇꯨꯡꯗ ꯑꯩꯈꯣꯏ ꯁ꯭ꯇꯦꯠꯍꯨꯗ ꯐꯪꯉꯦ, ꯅꯨꯡꯉꯥꯏꯔꯅꯤ, ꯑꯩꯈꯣꯏꯁꯨ ꯏꯟꯗꯤꯌꯥꯟ ꯑꯣꯏꯔꯦ, ꯅꯣꯏꯁꯤ ꯐꯨꯜ ꯐ꯭ꯂꯦꯖꯦꯗ ꯁ꯭ꯇꯦꯠ ꯑꯃ, ꯃꯅꯤꯄꯨꯔꯁꯨ ꯐꯨꯜ ꯐ꯭ꯂꯦꯖꯦꯗ ꯁ꯭ꯇꯦꯠ ꯑꯃ ꯑꯣꯏꯔꯦ, ꯆꯞ ꯃꯥꯟꯅꯔꯦ, ꯄ꯭ꯔꯥꯏꯝ ꯃꯤꯅꯤꯁꯇꯔ ꯑꯣꯏꯕ ꯌꯥꯔꯦ, ꯄ꯭ꯔꯁꯤꯗꯦꯟꯠ ꯑꯣꯏꯕ ꯌꯥꯔꯦ, ꯅꯣꯏ ꯆꯞ ꯃꯥꯟꯅꯩ꯫ ꯅꯣꯏꯅ ꯄꯥꯡꯖꯗꯕꯒꯤ, ꯅꯣꯏꯅ ꯍꯩꯖꯗꯕꯒꯤ, ꯅꯣꯏꯅ ꯄꯪꯖꯕꯗꯒꯤ, ꯅꯈꯣꯏꯅ ꯆꯥꯎꯈꯠꯆꯗꯕꯗꯒꯤ, ꯅꯈꯣꯏꯅ ꯂꯤꯡꯖꯦꯜ ꯃꯥꯟꯅꯖꯗꯕꯗꯒꯤ ꯇꯧꯕ ꯉꯥꯛꯇꯅꯤ ꯍꯥꯏꯅ ꯑꯩꯈꯣꯏꯗ ꯍꯥꯏꯔꯤ꯫ ꯅꯣꯏꯅ ꯂꯥꯏꯔꯤꯛ ꯍꯩꯖꯗꯕꯗꯒꯤ꯫ ꯁ꯭ꯇꯦꯠꯍꯨꯗ ꯐꯪꯉꯕ ꯃꯇꯨꯡꯗꯒꯤꯅ ꯉꯁꯤ ꯐꯥꯎꯕꯗ ꯑꯣꯏꯔꯤꯕ ꯐꯤꯕꯝꯁꯤꯗ ꯑꯩꯈꯣꯏꯗ ꯄꯨꯊꯣꯛꯈ꯭ꯔꯤꯕ, ꯚꯥꯔꯠꯇ ꯇꯤꯜꯂꯨꯔꯕ ꯃꯇꯨꯡꯗ ꯊꯣꯔꯛꯈꯤꯕ ꯔꯥꯖꯅꯤꯇꯤ ꯋꯥꯂꯥꯁꯤꯡ ꯑꯁꯤꯒꯤ ꯃꯁꯛꯁꯤꯡꯁꯦ ꯑꯃꯨꯛꯇ ꯐꯖꯅ ꯌꯦꯡꯕꯤꯌꯨ꯫ ꯃꯔꯩꯕꯥꯛꯀꯤꯗꯃꯛꯇ, ꯃꯖꯥꯇꯤꯒꯤꯗꯃꯛꯇ ꯀꯗꯥꯏ ꯐꯥꯎ ꯌꯧꯅ ꯊꯋꯥꯏ ꯀꯠꯊꯣꯛꯈꯤꯕꯒꯦ? ꯀꯗꯥꯏ ꯐꯥꯎ ꯌꯧꯅ ꯃꯈꯣꯏꯅ ꯃꯈꯣꯏꯒꯤ ꯃꯤꯌꯥꯝꯒꯤꯗꯃꯛꯇ ꯃꯥꯌꯣꯛꯅꯗꯨꯅ ꯂꯦꯞꯈꯤꯕꯒꯦ? ꯍꯟꯒꯠꯇꯨꯅ ꯌꯦꯡꯕꯤꯌꯨ꯫ ꯃꯈꯣꯏꯒꯤ ꯃꯔꯥꯜ ꯅꯠꯇꯦ꯫ ꯃꯈꯣꯏꯁꯨ ꯃꯇꯝ ꯑꯁꯤꯒ ꯂꯣꯏꯅꯅ ꯇꯥꯎꯊꯔꯛꯄ ꯀꯥꯎꯁꯤꯡꯅꯤ꯫ ꯑꯗꯨꯅ ꯌꯥꯝ ꯁꯝꯅ ꯍꯥꯏꯖꯔꯕꯗ, ꯑꯩꯈꯣꯏꯗ ꯉꯁꯤ ꯑꯣꯏꯔꯤꯕ ꯐꯤꯕꯝ ꯑꯁꯤꯗꯤ ꯑꯁꯨꯛꯀꯤ ꯃꯇꯤꯛ ꯁꯣꯛꯆꯤꯜꯂꯛꯂꯦ, ꯃꯗꯨꯗꯤ ꯑꯩꯈꯣꯏ ꯀꯌꯥꯝ ꯀꯨꯏꯅ ꯍꯤꯡꯈꯤꯒꯗꯒꯦ ꯍꯥꯏꯕꯁꯦ ꯑꯩꯈꯣꯏ ꯍꯥꯏꯕ ꯉꯝꯗꯦ꯫ ꯑꯩꯈꯣꯏꯒꯤ ꯃꯤꯁꯤꯡ ꯑꯁꯤꯗꯒꯤ ꯁꯤꯐꯥꯏ ꯇꯦꯡꯒꯣꯜꯒꯤ ꯃꯤꯁꯤꯡꯅ ꯍꯦꯟꯒꯠꯍꯟꯒꯦ ꯍꯥꯏꯔꯕꯁꯨ ꯃꯤꯀꯨꯞꯇ ꯊꯣꯝꯖꯤꯜꯂꯛꯄ ꯉꯝꯃꯤ꯫ ꯑꯗꯨꯕꯨ ꯃꯈꯣꯏꯅ ꯉꯁꯤ ꯌꯦꯡꯕꯤꯌꯨ, ꯑꯩꯈꯣꯏꯒꯤ ꯂꯩꯔꯛ ꯈꯨꯜꯂꯛ, ꯀꯥꯆꯤꯟ ꯀꯣꯌꯥ, ꯃꯐꯝ ꯈꯨꯗꯤꯡꯃꯛꯇ ꯁꯤꯐꯥꯏ ꯂꯩꯇꯕ ꯌꯥꯎꯗꯦ꯫ ꯈꯔꯗꯪ ꯇꯣꯡꯕ ꯆꯤꯡꯗꯣꯡ ꯑꯃꯇꯪ ꯂꯩꯕ ꯀꯥꯟꯗ ꯁꯤꯐꯥꯏ ꯍꯦꯛꯇ ꯇꯣꯡꯉꯝꯒꯅꯤ꯫ ꯂꯩꯔꯛꯀꯤ ꯒꯣꯂꯥꯏ ꯑꯃꯗ CRP ꯍꯦꯛꯇ ꯂꯩꯔꯝꯒꯅꯤ, ꯑꯁꯥꯝ ꯔꯥꯏꯐꯜ ꯂꯩꯔꯝꯒꯅꯤ, ꯃꯅꯤꯄꯨꯔ ꯔꯥꯏꯐꯜ ꯂꯩꯔꯝꯒꯅꯤ, ꯄꯨꯂꯤꯁ ꯂꯩꯔꯝꯒꯅꯤ꯫ ꯑꯩꯈꯣꯏ ꯑꯁꯤ, ꯑꯩꯈꯣꯏ ꯑꯃꯃꯝꯗ ꯌꯥꯝ ꯇꯉꯥꯏ ꯐꯗꯅ CRP ꯑꯃꯒ ꯑꯩꯈꯣꯏ ꯑꯍꯨꯝ ꯃꯔꯤ, ꯑꯍꯨꯝ ꯃꯔꯤꯒꯗꯤ ꯁꯣꯏꯗꯅ ꯄꯥꯜꯂꯝꯒꯅꯦꯅ ꯈꯜꯂꯤ꯫ ꯀꯔꯤꯒꯤꯗꯃꯛꯇ ꯑꯩꯈꯣꯏ ꯑꯁꯤ ꯃꯣꯏꯅ ꯊꯥꯖꯗ꯭ꯔꯦ ꯍꯧꯖꯤꯛꯇꯤ? ꯃꯅꯤꯄꯨꯔꯗ ꯂꯩꯔꯤꯕ ꯃꯤꯁꯤꯡꯁꯦ ꯂꯥꯜꯍꯧꯕ ꯉꯥꯛꯇꯅꯦꯅ ꯃꯣꯏ ꯆꯤꯡꯅꯔꯦ꯫ ꯅꯨꯄꯤꯁꯨ, ꯅꯨꯄꯥꯁꯨ, ꯑꯍꯜꯁꯨ, ꯅꯍꯥꯁꯨ, ꯂꯣꯏꯅꯃꯛ꯫ ꯆꯨꯝꯅꯗꯒꯤ ꯃꯈꯣꯏꯅ ꯍꯥꯏꯕꯒꯤ ꯋꯥꯅꯤ, ꯅꯣꯏꯁꯨ ꯏꯟꯗꯤꯌꯥꯟꯁꯅꯤ, ꯏꯟꯗꯤꯌꯥꯒꯤ ꯃꯦꯟ ꯁ꯭ꯇ꯭ꯔꯤꯝꯗ ꯂꯥꯛꯀꯗꯕꯅꯤ꯫ ꯂꯥꯟꯅ ꯂꯝꯖꯤꯡꯈ꯭ꯔꯕ ꯅꯍꯥꯔꯣꯜꯁꯤꯡ ꯑꯁꯤꯅ ꯃꯤꯌꯥꯝꯅ ꯃꯈꯣꯏꯁꯤꯡ ꯑꯁꯤꯕꯨ ꯑꯃꯨꯛ ꯍꯟꯅ ꯏꯟꯗꯤꯌꯥꯟ ꯃꯦꯟ ꯁ꯭ꯇ꯭ꯔꯤꯝꯗ ꯄꯨꯔꯛꯀꯗꯕꯅꯤ꯫ ꯚꯥꯔꯠꯀꯨꯝꯕ ꯃꯄꯥꯡꯒꯜ ꯀꯜꯂꯕ ꯁꯤꯐꯥꯏꯒꯤ ꯇꯦꯡꯒꯣꯜꯅ ꯂꯥꯛ ꯂꯥꯛꯇ ꯂꯩꯈ꯭ꯔꯕ ꯑꯁꯤꯒꯤ ꯃꯥꯌꯣꯛꯇ, ꯅ꯭ꯌꯨꯀ꯭ꯂꯤꯌꯔ ꯄꯥꯋꯔ ꯑꯃ ꯑꯣꯏꯒꯗꯧꯔꯕ ꯑꯁꯤꯒꯨꯝꯕ ꯆꯥꯎꯈ꯭ꯔꯕ ꯂꯩꯕꯥꯛ ꯑꯃꯒꯤ ꯃꯥꯌꯣꯛꯇ ꯃꯤ ꯂꯥꯈ 20ꯁꯨ ꯐꯥꯗꯕ ꯅꯈꯣꯏꯅ ꯀꯔꯤ ꯇꯧꯗꯣꯔꯤꯕꯅꯣ? ꯑꯔꯦꯝꯕꯗ ꯅꯈꯣꯏꯅ ꯃꯩꯔꯥꯟꯕꯤꯅ ꯃꯩꯗ ꯄꯥꯏꯁꯤꯜꯂꯒ ꯁꯤꯖꯕꯗꯧꯅ ꯅꯈꯣꯏꯅ ꯃꯪꯉꯤꯕ ꯔꯤꯚꯣꯂꯨꯁꯟ ꯍꯥꯏꯕꯗꯨꯗ ꯆꯣꯡꯁꯤꯟ ꯆꯣꯡꯁꯤꯟꯗ ꯁꯤꯒꯦ ꯍꯥꯏꯔꯤꯕ꯭ꯔꯣ? ꯁꯤ ꯋꯥꯍꯪꯁꯤꯅꯤ ꯃꯣꯏꯅ ꯍꯪꯉꯤꯁꯦ꯫ ꯍꯧꯖꯤꯛ ꯅꯍꯥꯔꯣꯜꯁꯤꯡꯅ ꯍꯪꯉꯛꯏꯕ, ꯋꯥꯈꯜ ꯈꯟꯊꯔꯕ ꯃꯤꯑꯣꯏꯁꯤꯡꯅ ꯍꯪꯉꯛꯏꯕꯗꯤ, ꯍꯤꯡꯕ ꯍꯥꯏꯕꯁꯤ ꯀꯔꯤꯅꯣ? ꯍꯤꯡꯕꯒꯤ ꯋꯥꯍꯟꯊꯣꯛ ꯀꯔꯤꯅꯣ? ꯑꯍꯥꯎꯕ ꯆꯥꯕꯗꯨꯅ ꯍꯤꯡꯕ꯭ꯔꯥ? ꯍꯨꯏꯁꯨ ꯑꯍꯥꯎꯕ ꯆꯥꯔꯒ ꯑꯗꯨꯝ ꯌꯣꯠꯂꯤꯡ ꯊꯥꯡꯉ ꯊꯝꯃꯤꯅ꯫ ꯁꯅꯥꯒꯤ ꯄꯣꯅꯨꯡꯗꯨꯗꯁꯨ ꯇꯅꯋꯥꯗꯨ ꯑꯗꯨꯝ ꯊꯝꯕ ꯌꯥꯏꯅ, ꯁꯅꯥꯒꯤ ꯖꯤꯟꯖꯨꯔ ꯑꯃ ꯁꯤꯕꯤꯔꯒ꯫ ꯑꯍꯥꯡꯕ ꯃꯥꯂꯪꯗ ꯑꯇꯤꯌꯥꯗ ꯄꯥꯏꯕ ꯉꯝꯕ ꯑꯗꯨꯒꯨꯝꯕ ꯄꯨꯟꯁꯤ ꯑꯗꯣ, ꯂꯣꯛꯅꯨꯡꯒꯤ ꯏꯁꯤꯡ ꯊꯛꯄ ꯐꯪꯕ ꯑꯗꯨꯒꯨꯝꯕ ꯄꯨꯟꯁꯤ ꯑꯗꯣ ꯄꯥꯝꯃꯛꯄꯒꯤ ꯋꯥꯅꯤ꯫ ꯃꯤꯑꯣꯏꯕꯒꯤ ꯅꯤꯡꯇꯝꯕ ꯍꯥꯏꯕꯁꯤꯗꯤ ꯃꯄꯥꯟ ꯅꯥꯏꯗꯕ ꯄꯣꯠ ꯑꯃꯅꯤ꯫ ꯁꯦꯟꯊꯣꯛ ꯂꯝꯕꯤꯗꯨ ꯌꯥꯝꯅ ꯑꯃꯦꯔꯤꯀꯥꯗꯧꯅ, ꯖꯄꯥꯟꯗꯧꯅ ꯅꯠꯇ꯭ꯔꯒ ꯑꯇꯣꯞꯄ ꯆꯥꯎꯈꯠꯂꯕ ꯂꯩꯕꯥꯛꯇꯧꯅ ꯑꯩꯈꯣꯏ ꯉꯁꯤ ꯐꯪꯗꯕ ꯌꯥꯏ, ꯑꯗꯨꯕꯨ ꯑꯩꯈꯣꯏꯅ ꯅꯤꯡꯇꯝꯂꯕ ꯂꯩꯕꯥꯛ ꯑꯃ ꯑꯣꯏꯔꯕ ꯀꯥꯟꯗꯗꯤ ꯑꯩꯈꯣꯏ ꯑꯣꯏꯔꯕꯗꯤ ꯍꯥꯏꯕꯁꯤ ꯑꯣꯏꯔꯝꯃꯤꯕꯅꯤ꯫ ꯑꯗꯨꯕꯨ ꯑꯣꯏꯔꯒꯗꯤ ꯑꯩꯈꯣꯏꯅ ꯃꯁꯤꯗꯩꯗ ꯑꯩꯈꯣꯏꯅ ꯇꯧꯕ ꯌꯥꯕꯁꯤ ꯌꯥꯝ ꯂꯩꯈ꯭ꯔꯦ꯫ ꯑꯗꯨꯕꯨ ꯑꯩꯈꯣꯏ ꯃꯗꯨ ꯊꯥꯖꯕ ꯉꯝꯗ꯭ꯔꯦ, ꯃꯔꯝꯗꯤ ꯑꯩꯈꯣꯏ ꯀꯨꯏꯅ ꯃꯤꯅꯥꯏ ꯑꯣꯏꯅ ꯂꯩꯔꯕꯅꯤꯅ ꯑꯩꯈꯣꯏꯁꯤ ꯏꯇꯣꯝꯇ ꯍꯤꯡꯖꯕ ꯉꯝꯒꯅꯤ ꯍꯥꯏꯕꯁꯤꯒꯤ ꯊꯥꯖꯕꯁꯦ ꯃꯤꯌꯥꯝꯗ ꯐꯥꯎꯗꯦ꯫ ꯃꯔꯝꯗꯤ ꯑꯩꯈꯣꯏ ꯃꯤꯄꯥꯟ ꯇꯥꯡꯗꯨꯅ ꯍꯤꯡꯉꯤ꯫ ꯃꯁꯤ ꯑꯩꯈꯣꯏ ꯏꯁꯥꯒꯤ ꯂꯝꯗꯝꯁꯤꯗ ꯄꯨꯊꯣꯛꯆꯕ ꯄꯣꯠꯊꯣꯛꯅ ꯑꯩꯈꯣꯏ ꯍꯤꯡꯕꯗ ꯋꯥꯁꯤꯜꯂꯛꯂꯦ꯫ ꯗꯤꯃꯥꯄꯨꯔ ꯂꯝꯕꯤ ꯊꯤꯡꯈꯤꯕ ꯀꯥꯟꯗ, ꯀꯁꯥꯔ ꯂꯝꯕꯤ ꯊꯤꯡꯈꯤꯕ ꯀꯥꯟꯗ, ꯃꯣꯔꯦ ꯂꯝꯕꯤ ꯊꯤꯡꯈꯤꯕ ꯀꯥꯟꯗ ꯑꯩꯈꯣꯏ ꯀꯃꯥꯏꯅ ꯇꯧꯅꯤ? ꯉꯁꯤ ꯀꯦꯔꯣꯁꯤꯟꯒꯤ ꯃꯃꯜ ꯀꯌꯥ ꯄꯤꯕꯤꯔꯒꯦ? ꯏꯆꯟꯁꯤꯡ, LPG gas ꯐꯪꯕꯤꯔꯤꯕ꯭ꯔꯥ ꯍꯧꯖꯤꯛꯄꯣ? ꯀꯔꯝꯕ ꯆꯦꯡ ꯆꯥꯕꯤꯔꯤꯕꯒꯦ? ꯀꯗꯥꯏꯗꯒꯤ ꯄꯨꯁꯤꯜꯂꯛꯄ ꯏꯟꯖꯥꯡ ꯑꯩꯈꯣꯏ ꯆꯥꯔꯤꯕꯒꯦ? ꯁꯦꯠꯂꯤꯕ ꯐꯤꯔꯣꯜ, ꯑꯃꯨꯛꯇ ꯏꯁꯥ ꯏꯁꯥꯗ ꯌꯦꯡꯕꯤꯌꯨ꯫ ꯀꯗꯥꯏꯗꯒꯤ ꯑꯩꯈꯣꯏ ꯂꯩꯔꯤꯒꯦ? ꯁꯤꯒꯤ ꯄꯩꯁꯥ ꯃꯌꯥꯝꯁꯦ ꯀꯗꯣꯝꯗ ꯆꯠꯈꯤꯕꯒꯦ? ꯑꯩꯈꯣꯏꯅ ꯂꯧꯕꯨꯛꯇ, ꯂꯝꯍꯥꯡꯗ ꯅꯠꯇ꯭ꯔꯒ ꯏꯃꯥ ꯏꯕꯦꯜꯁꯤꯡꯅ ꯍꯧꯖꯤꯛꯇꯤ ꯇꯨꯔꯦꯟ ꯈꯣꯡꯗ ꯂꯩꯉꯣꯏ ꯄꯦꯠꯇꯅ, ꯅꯨꯡ ꯆꯥꯝꯗꯅ, ꯌꯨꯝ ꯁꯥꯕ ꯌꯥꯎꯗꯅ, ꯂꯧꯕꯨꯛꯇ ꯂꯧ ꯂꯤꯡꯗꯅ, ꯇꯧꯔꯤꯕ ꯃꯌꯥꯝ ꯑꯃ ꯊꯣꯔꯛꯇꯅ, ꯃꯌꯨꯝ ꯃꯀꯩ ꯊꯥꯗꯣꯛꯇꯅ, ꯎꯃꯪ ꯋꯥꯃꯪꯗ, ꯆꯤꯡꯅꯨꯡ ꯃꯥꯅꯨꯡꯗ ꯌꯨꯝ ꯁꯥꯕ ꯆꯠꯇꯅ, ꯅꯠꯇ꯭ꯔꯒ ꯑꯣꯐꯤꯁꯀꯤ ꯊꯕꯛ ꯇꯧꯔꯤꯕ ꯃꯌꯥꯝꯁꯤꯡ ꯑꯁꯤ ꯐꯪꯉꯤꯕ ꯇꯣꯂꯣꯞ ꯑꯁꯤꯅ ꯑꯩꯈꯣꯏ ꯉꯁꯤ ꯀꯌꯥꯃꯨꯛ ꯌꯥꯝꯅ ꯂꯩꯕ ꯀꯣꯟꯅꯔꯤꯕꯒꯦ? ꯁꯤꯅ ꯇꯥꯛꯄꯗꯤ ꯑꯩꯈꯣꯏ ꯌꯥꯝ ꯁꯦꯡꯅ ꯍꯥꯏꯔꯕꯗ ꯑꯁꯤꯗꯒꯤ ꯍꯦꯟꯅ ꯑꯣꯏꯕ ꯃꯤꯅꯥꯏ ꯍꯥꯏꯕꯗꯨ ꯑꯩꯈꯣꯏ ꯃꯁꯤꯗꯒꯤ ꯍꯦꯟꯅ ꯃꯁꯛ ꯁꯦꯡꯅꯤꯡꯉꯥꯏ ꯂꯩꯇ꯭ꯔꯦꯅ ꯑꯩꯈꯣꯏ ꯈꯜꯂꯤ꯫ ꯁ꯭ꯀꯨꯇꯔ ꯇꯣꯡꯕ, ꯖꯤꯞ ꯇꯣꯡꯕ, ꯀꯥꯔ ꯇꯣꯡꯕ, ꯕꯁ ꯆꯦꯟꯕ, ꯑꯦꯔꯣꯄ꯭ꯂꯦꯟ ꯇꯣꯡꯕ, ꯑꯩꯈꯣꯏꯒꯤ ꯑꯣꯏꯕ ꯃꯟꯇ꯭ꯔꯤ ꯃꯌꯥꯝ ꯑꯃ, ꯁꯦꯟꯖꯥꯕ ꯃꯌꯥꯝ ꯑꯃ ꯂꯩꯕ, ꯃꯁꯤꯅ ꯑꯩꯈꯣꯏ ꯆꯥꯎꯈꯠꯄꯒꯤ ꯄꯥꯗꯝ ꯑꯣꯟꯒꯗꯧꯔꯤꯕ꯭ꯔꯣ? ꯃꯁꯤ ꯄꯨꯝꯅꯃꯛꯁꯤ ꯈꯜꯂꯨꯕ ꯀꯥꯟꯗꯅꯤ ꯑꯩꯈꯣꯏꯅ ꯉꯁꯤ ꯇꯁꯦꯡꯅ ꯚꯥꯔꯣꯠꯇ ꯇꯤꯜꯂꯨꯔꯕ ꯀꯥꯟꯗ ꯑꯩꯈꯣꯏꯒꯤ ꯋꯥꯍꯟꯊꯣꯛ, ꯑꯩꯈꯣꯏꯒꯤ ꯄꯨꯟꯁꯤꯒꯤ ꯋꯥꯍꯟꯊꯣꯛ ꯀꯔꯤꯅꯣ ꯍꯥꯏꯕꯁꯦ꯫ ꯃꯁꯤ ꯑꯩꯈꯣꯏꯅ ꯌꯥꯝꯅ ꯂꯥꯜꯍꯧꯅꯤꯡꯕꯒꯤ, ꯅꯠꯇ꯭ꯔꯒ ꯑꯩꯈꯣꯏꯅ ꯌꯥꯝꯅ ꯚꯥꯔꯠꯇꯒꯤ ꯇꯣꯈꯥꯏ ꯇꯥꯅꯤꯡꯕꯒꯤ, ꯅꯠꯇ꯭ꯔꯒ ꯑꯥꯏꯟ ꯂꯣ ꯑꯗꯨ ꯁꯤꯡꯅꯅꯤꯡꯕꯒꯤ ꯋꯥꯐꯝ ꯅꯠꯇꯕ, ꯃꯌꯦꯛꯇ ꯑꯣꯏꯔꯛꯏꯕ ꯐꯤꯕꯝꯁꯤꯅ ꯍꯥꯏꯔꯛꯄ ꯇꯥꯕ, ꯆꯦꯟꯅꯕ ꯌꯥꯗꯕ ꯋꯥꯐꯝꯅꯤ꯫ ꯑꯩꯈꯣꯏ ꯈꯪꯉꯤ ꯅꯦꯇꯥꯖꯤ ꯍꯥꯠꯈꯤ ꯍꯥꯏꯕꯁꯤ, ꯑꯩꯈꯣꯏ ꯈꯪꯉꯤ ꯖꯤꯕꯣꯟ ꯍꯥꯠꯈꯤ ꯍꯥꯏꯕꯁꯤ, ꯁꯥꯇ꯭ꯔ ꯉꯥꯛꯇꯅꯤ꯫ ꯑꯩꯈꯣꯏ ꯑꯩꯈꯣꯏ ꯈꯪꯉꯤ, ꯅꯨꯄꯤ ꯃꯧ ꯀꯌꯥ ꯃꯌꯨꯝ ꯃꯌꯨꯝꯗ ꯅꯣꯡꯃꯩꯅ ꯀꯥꯞꯇꯨꯅ ꯍꯥꯠꯈꯤ ꯍꯥꯏꯕꯁꯤ ꯈꯪꯉꯤ꯫ ꯑꯩꯈꯣꯏ ꯈꯪꯉꯤ, ꯑꯍꯟ ꯌꯥꯎꯕꯤ ꯏꯖꯠ ꯈꯣꯡꯒ꯭ꯔꯥꯎꯅꯈꯤ ꯍꯥꯏꯕꯁꯤ ꯑꯩꯈꯣꯏ ꯈꯪꯉꯤ꯫ ꯕꯤꯖꯣꯏ ꯀꯨꯃꯥꯔ ꯃꯊꯣꯡ ꯃꯔꯝ ꯈꯪꯗꯅ ꯃꯥꯡꯉꯤ꯫ ꯃꯗꯨꯒꯨꯝꯕ ꯅꯠꯇꯕ ꯃꯌꯥꯝ ꯑꯃ ꯃꯅꯤꯄꯨꯔꯒꯤ ꯏꯇꯤꯍꯥꯁꯇ ꯂꯩꯈ꯭ꯔꯦ ꯍꯧꯈꯤꯕ ꯆꯍꯤ 5, 10, 20ꯒꯤ ꯃꯅꯨꯡꯗ꯫ ꯀꯔꯝꯕ ꯄꯥꯎꯈꯨꯝ ꯄꯤꯈꯤ? ꯖꯨꯗꯤꯁꯤꯌꯦꯜ ꯏꯟꯀ꯭ꯋꯥꯏꯔꯤ, ꯀꯃꯤꯁꯟ, ꯑꯗꯨꯝ ꯃꯇꯝꯒꯤ ꯂꯩꯔꯣꯟꯅꯨꯡꯗ ꯑꯗꯨꯝ ꯐꯣꯡꯈꯤ, ꯑꯗꯨꯝ ꯀꯥꯎꯅꯈꯤ, ꯑꯗꯨꯝ ꯀꯥꯎꯅꯈꯤ꯫ ꯑꯗꯨꯅꯗꯤ ꯑꯩꯈꯣꯏꯅ ꯉꯁꯤ ꯍꯪꯒꯗꯕ ꯋꯥꯍꯪꯗꯤ ꯇꯁꯦꯡꯅꯃꯛ ꯑꯩꯈꯣꯏ ꯚꯥꯔꯣꯠꯇ ꯇꯤꯜꯂꯨ ꯍꯥꯏꯕꯁꯦ ꯑꯩꯈꯣꯏ ꯀꯔꯤ ꯅꯨꯡꯒꯤꯅꯣ ꯍꯥꯏꯅ ꯍꯥꯏꯒꯗꯧꯔꯤꯕ꯭ꯔꯥ? ꯅꯠꯇ꯭ꯔꯒ ꯃꯇꯝꯗꯨꯗ ꯚꯥꯔꯣꯠꯇ ꯇꯤꯟꯕ ꯄꯥꯝꯖꯔꯝꯕ ꯑꯍꯜꯁꯤꯡ ꯑꯗꯨꯕꯨ ꯑꯩꯈꯣꯏꯅ ꯃꯔꯥꯜ ꯁꯤꯒꯗꯧꯔꯤꯕ꯭ꯔꯥ? ꯃꯁꯤꯒꯤ ꯆꯥꯗꯥ ꯅꯧꯇꯥꯗꯨꯅ ꯂꯥꯛꯏꯕ ꯑꯩꯈꯣꯏꯅ ꯍꯥꯟꯅ ꯂꯥꯟꯈ꯭ꯔꯕ ꯏꯇꯤꯍꯥꯁꯀꯤ ꯇꯥꯡꯀꯛ ꯑꯃꯗ ꯃꯗꯨꯗ ꯑꯗꯨꯝ ꯑꯩꯈꯣꯏ ꯅꯩꯁꯤꯟꯗꯨꯅ ꯍꯌꯦꯡ ꯆꯥꯔꯣꯟ ꯁꯨꯔꯣꯟ ꯐꯥꯎꯕ ꯂꯩꯈꯤꯁꯤ ꯍꯥꯏꯔꯤꯕ꯭ꯔꯥ? ꯑꯅꯧꯕ ꯌꯥꯍꯣꯜ ꯑꯃ ꯄꯨꯔꯛꯇꯨꯅ, ꯑꯅꯧꯕ ꯃꯪꯂꯥꯟ ꯑꯃꯗ, ꯑꯅꯧꯕ ꯄꯨꯟꯁꯤꯔꯣꯜ ꯑꯃ, ꯑꯅꯧꯕ ꯈꯨꯟꯅꯥꯏ ꯑꯃ ꯁꯦꯝꯒꯠꯁꯤ ꯍꯥꯏꯔꯤꯕ꯭ꯔꯥ? ꯁꯤ ꯋꯥꯍꯪ ꯑꯁꯤ ꯂꯥꯛꯄ ꯇꯥꯕ꯫ ꯃꯗꯨ ꯑꯆꯨꯝꯕ ꯂꯝꯕꯤ ꯑꯗꯨ ꯊꯤꯁꯦ ꯍꯥꯏꯕ ꯇꯥꯔꯒꯗꯤ ꯑꯩꯈꯣꯏ ꯑꯆꯨꯝꯕ ꯃꯁꯛ ꯑꯗꯨ ꯈꯪꯅꯅꯕꯒꯤꯗꯃꯛꯇ, ꯑꯗꯨ ꯑꯩꯈꯣꯏ ꯃꯇꯤꯛ ꯆꯥꯕ ꯃꯤ ꯑꯃ ꯑꯣꯏꯅꯕꯒꯤꯗꯃꯛꯇ ꯑꯩꯈꯣꯏ ꯈꯟꯅ ꯅꯩꯅꯕ, ꯃꯗꯨꯒꯨꯝꯕ ꯊꯧꯗꯥꯡ ꯑꯗꯨ ꯌꯥꯕ ꯉꯝꯅꯕꯒꯤꯗꯃꯛꯇ ꯑꯩꯈꯣꯏ ꯃꯍꯩ ꯃꯁꯤꯡ ꯇꯝꯕ ꯇꯥꯔꯛꯄ꯫ ꯆꯨꯝꯅ ꯈꯛꯇꯒꯤ ꯁ꯭ꯀꯨꯜꯗ ꯆꯠꯂꯒ ꯁꯤꯜꯂꯀꯥꯟꯗ ꯄꯥꯁ ꯇꯧꯅꯕ, ꯁꯥꯔꯇꯤꯐꯤꯀꯦꯠ ꯂꯩꯅꯅꯕ, ꯊꯕꯛꯀꯤ ꯋꯥꯆꯠ ꯋꯥꯅꯣꯝ ꯇꯧꯅꯕ ꯅꯠꯇꯕ, ꯃꯤ ꯑꯃ ꯑꯣꯏꯅ ꯄꯨꯟꯁꯤꯒꯤ ꯂꯥꯟꯐꯝꯗ ꯂꯥꯟꯊꯦꯡꯅꯔꯛꯄ ꯀꯥꯟꯗ ꯅꯨꯄꯥ ꯑꯃ ꯑꯣꯏꯅ, ꯅꯨꯄꯤ ꯑꯃ ꯑꯣꯏꯅ ꯃꯊꯤꯡ ꯐꯨꯗꯣꯛꯇꯨꯅ ꯏꯔꯩꯕꯥꯛ ꯏꯔꯝꯗꯝꯁꯤꯒꯤꯗꯃꯛꯇ ꯃꯁꯥꯒꯤ ꯀꯦꯔꯦꯛꯇꯔ ꯌꯥꯎꯅ, ꯅꯦꯁꯅꯦꯜ ꯀꯦꯔꯦꯛꯇꯔ ꯂꯩꯅ ꯃꯊ꯭ꯋꯥꯏ ꯀꯠꯊꯣꯛꯄ ꯉꯝꯕ ꯑꯗꯨꯒꯨꯝꯕ ꯃꯔꯩꯕꯥꯛ ꯅꯤꯡꯕ ꯏꯔꯩꯕꯥꯛꯆꯥꯁꯤꯡ ꯃꯗꯨ ꯁꯦꯝꯒꯠꯄ ꯃꯇꯝ ꯑꯣꯏꯔꯦ ꯁꯤꯒꯤ ꯋꯥꯅꯤ꯫ ꯑꯗꯨꯅ ꯃꯗꯨ ꯁꯦꯝꯒꯠꯅꯕꯒꯤ ꯇꯥꯡꯀꯛ ꯑꯗꯨꯒꯤ ꯁꯔꯨꯛ ꯑꯃ ꯑꯣꯏꯅ ꯉꯁꯤ ꯁꯨꯃꯥꯏꯅ ꯈꯟꯅ ꯅꯩꯅꯔꯤꯕ ꯑꯈꯪ ꯑꯍꯩꯁꯤꯡ ꯑꯃꯗꯤ ꯏꯃꯥ ꯏꯕꯦꯜ, ꯏꯆꯤꯜ ꯏꯅꯥꯎ ꯈ꯭ꯋꯥꯏ ꯄꯨꯝꯅꯃꯛ ꯇꯤꯟꯅꯔꯀꯥꯟꯗ, ꯑꯍꯜ ꯂꯃꯟ ꯌꯥꯎꯅ ꯈꯟꯅꯔꯀꯥꯟꯗ, ꯃꯁꯤꯅ ꯆꯨꯝꯃꯤ, ꯃꯁꯤꯅ ꯂꯥꯜꯂꯤ, ꯃꯁꯤ ꯁꯤꯅꯤ ꯍꯥꯏꯕꯁꯤ ꯑꯩꯈꯣꯏ ꯈꯟꯅꯔꯕ ꯀꯥꯟꯗ, ꯑꯁꯣꯏꯕ ꯑꯉꯥꯝꯕ ꯀꯌꯥ ꯌꯥꯎꯔꯒꯁꯨ ꯃꯗꯨ ꯆꯨꯝꯊꯣꯛꯅꯗꯨꯅ ꯑꯆꯨꯝꯕ ꯂꯝꯕꯤꯗꯨ ꯊꯤꯃꯤꯟꯅꯕꯒꯤ ꯃꯇꯥꯡ ꯑꯗꯨ ꯌꯧꯔꯦ ꯍꯥꯏꯅ ꯃꯌꯥꯝꯒꯤ ꯃꯐꯝꯗ ꯍꯥꯏꯖꯅꯤꯡꯉꯤ꯫ ꯑꯩꯅ ꯊꯝꯖꯔꯤꯕ ꯋꯥꯐꯝꯁꯤꯡ ꯑꯁꯤ ꯍꯦꯟꯖꯤꯟꯕ ꯍꯛꯆꯤꯟꯕ ꯀꯌꯥ ꯃꯔꯨꯝ ꯌꯥꯎꯔꯝꯕ ꯌꯥꯏ, ꯌꯥꯕꯤꯅꯤꯡꯗꯕ ꯀꯌꯥ ꯃꯔꯨꯝꯁꯨ ꯌꯥꯎꯕꯤꯔꯝꯕ ꯌꯥꯏ꯫ ꯇꯣꯉꯥꯟ ꯇꯣꯉꯥꯟꯕ ꯔꯥꯖꯅꯤꯇꯤꯒꯤ ꯋꯥꯈꯜꯂꯣꯟ, ꯇꯣꯉꯥꯟ ꯇꯣꯉꯥꯟꯕ ꯂꯨꯞꯀꯤ ꯑꯣꯏꯕ ꯇꯣꯉꯥꯟꯕ ꯋꯥꯐꯝ ꯀꯌꯥ ꯃꯔꯨꯝ ꯂꯩꯔꯝꯕ ꯌꯥꯏ꯫ ꯑꯗꯨꯕꯨ ꯑꯄꯨꯟꯕꯗ ꯑꯩꯈꯣꯏ ꯑꯁꯦ ꯉꯁꯤꯗꯤ ꯑꯩꯈꯣꯏ ꯃꯤꯅꯥꯏ ꯑꯣꯏꯔꯦ ꯍꯥꯏꯕꯁꯤꯃꯗꯤ ꯑꯩꯈꯣꯏ ꯌꯥꯐꯝ ꯊꯣꯛꯑꯦꯅ ꯑꯩꯈꯣꯏ ꯈꯜꯂꯦ꯫ ꯃꯤꯅꯥꯏ ꯑꯣꯏꯕ ꯍꯥꯏꯕꯁꯦ ꯑꯩꯒꯤ ꯃꯥꯏꯗ ꯆꯥꯎꯅ ꯏꯒꯗꯕ ꯅꯠꯇꯦ꯫ ꯑꯩꯒꯤ ꯍꯤꯡꯉꯤꯕ ꯄꯨꯟꯁꯤ ꯈꯨꯗꯤꯡ ꯑꯗꯨꯅ ꯇꯥꯛꯆꯒꯗꯕꯅꯤ꯫ ꯑꯩꯅ ꯈꯜꯂꯤꯕ ꯋꯥꯈꯜ ꯑꯗꯨꯅ ꯂꯦꯞꯆꯒꯗꯕꯅꯤ꯫ ꯑꯩꯅ ꯌꯦꯡꯕ ꯃꯤꯠꯌꯦꯡ ꯑꯗꯨꯅ ꯄꯥꯟꯗꯝ ꯂꯥꯛꯆꯒꯗꯕꯅꯤ꯫ ꯑꯗꯨꯅ ꯑꯩꯅ ꯃꯤ ꯑꯃ ꯑꯣꯏꯅ ꯆꯠꯄ ꯀꯥꯟꯗ ꯑꯩ ꯑꯁꯦ ꯇꯁꯦꯡꯅꯃꯛ ꯂꯝꯗꯝ ꯑꯁꯤꯗ ꯄꯣꯛꯆꯕ ꯃꯅꯤꯡ ꯃꯈꯥ ꯇꯝꯕ ꯂꯩꯕꯥꯛ ꯑꯃꯒꯤ ꯈꯨꯟꯅꯥꯏ ꯏꯆꯥꯁꯤꯡꯂ, ꯈꯨꯟꯅꯥꯏ ꯏꯆꯥ ꯑꯃꯔ ꯍꯥꯏꯅ ꯑꯩ ꯏꯇꯣꯝꯇ ꯈꯟꯖꯕ ꯀꯥꯟꯗ, ꯍꯧꯖꯤꯛ ꯂꯩꯔꯤꯕ ꯐꯤꯕꯝꯁꯤꯗꯤ ꯃꯥꯏ ꯐꯤꯔꯨꯛ ꯈꯨꯝꯒꯗꯕ ꯑꯗꯨꯒꯨꯝꯕ ꯇꯥꯡꯀꯛꯅꯤ꯫ ꯅꯨꯄꯤ ꯑꯉꯥꯡꯒꯤ ꯏꯖꯠ ꯁꯣꯛꯂꯕ ꯀꯥꯟꯗ ꯑꯩꯈꯣꯏ ꯍꯧꯖꯤꯛ ꯀꯩꯁꯨ ꯇꯧꯕ ꯉꯝꯗꯦ꯫ ꯑꯩꯈꯣꯏ ꯔꯦꯂꯤ ꯈꯔ ꯆꯠꯄ, ꯈꯔ ꯂꯥꯎꯕ, ꯃꯦꯃꯣꯔꯦꯟꯗꯝ ꯈꯔ ꯄꯤꯕ, ꯆꯤꯐ ꯃꯤꯅꯤꯁꯇꯔꯅ ꯌꯥꯕꯤꯔꯦ ꯅꯠꯇ꯭ꯔꯒ ꯌꯥꯕꯤꯗꯦ, ꯊꯤꯖꯤꯟꯈꯤꯅꯤ, ꯌꯦꯡꯈꯤꯅꯤ꯫ ꯑꯩꯈꯣꯏꯅ ꯄꯦꯟꯗ꯭ꯔꯕ ꯃꯟꯇ꯭ꯔꯤꯁꯤꯡꯁꯦ ꯑꯩꯈꯣꯏ ꯆꯤꯡꯊꯨꯕ ꯉꯝꯗ꯭ꯔꯦꯕ, ꯂꯧꯊꯕ ꯉꯝꯗ꯭ꯔꯦꯕ꯫ ꯅꯈꯣꯏꯅ ꯂꯩꯕꯥꯛ ꯑꯁꯤ ꯃꯄꯤ ꯃꯄꯥ ꯑꯣꯏꯔꯀꯥꯟꯗ ꯅꯈꯣꯏꯒꯤ ꯅꯃꯥꯡꯗ ꯅꯨꯄꯤꯁꯤꯡꯒꯤ ꯏꯖꯠ ꯃꯥꯡꯍꯟꯕ, ꯅꯆꯥ ꯅꯅꯥꯎꯁꯤꯡ ꯃꯔꯥꯜ ꯂꯩꯖꯗꯕ ꯃꯌꯥꯝ ꯍꯥꯠꯄ ꯊꯨꯞꯄ ꯃꯌꯥꯝꯁꯤꯡ ꯑꯁꯤ, ꯑꯁꯤꯔ ꯅꯈꯣꯏꯅ ꯆꯥꯎꯔꯤꯁꯦ, ꯑꯁꯤꯔ ꯅꯈꯣꯏꯅ ꯃꯟꯇ꯭ꯔꯤ ꯑꯣꯏꯔꯤꯁꯦ ꯍꯥꯏꯗꯨꯅ ꯂꯩꯕꯥꯛ ꯃꯤꯌꯥꯝ ꯍꯧꯗꯨꯅ ꯆꯤꯡꯊꯔꯀꯥꯟꯗ ꯃꯥꯒꯤ ꯃꯥꯒꯤ ꯍꯧꯔꯛꯐꯝꯗꯨꯗ ꯇꯥꯅ ꯊꯤꯟꯕꯤꯕ ꯉꯝꯗ꯭ꯔꯤꯑꯕ ꯑꯩꯈꯣꯏ꯫ ꯃꯗꯨꯒꯤ ꯊꯧꯅꯥ ꯂꯤꯡꯖꯦꯜ, ꯃꯗꯨꯒꯤ ꯋꯥꯈꯜ ꯂꯧꯁꯤꯡ ꯑꯗꯨ ꯑꯩꯈꯣꯏꯗ ꯂꯩꯇ꯭ꯔꯤꯑꯕ꯫ ꯑꯩꯈꯣꯏ ꯑꯃꯒ ꯑꯃꯒ ꯀꯩꯁꯨ ꯎꯁꯤꯠꯅꯗꯦ, ꯑꯃꯒ ꯑꯃꯒ ꯀꯩꯁꯨ ꯁꯤꯡꯊꯥꯅꯗꯦ꯫ ꯑꯩꯅ ꯃꯍꯦꯜ ꯍꯦꯟꯅ ꯂꯩꯅꯕ ꯉꯥꯛꯇꯅꯤ꯫ ꯑꯩꯈꯣꯏ ꯃꯁꯦꯟ ꯈꯥꯏꯕꯣꯛ ꯈꯥꯏꯕꯣꯛ ꯇꯥꯟꯅꯗꯅ ꯑꯩꯈꯣꯏ ꯃꯁꯦꯟ ꯉꯥꯛꯇ ꯁꯦꯠꯇ ꯁꯦꯠꯇꯅ ꯆꯥꯅꯕ ꯉꯥꯛꯇꯅꯤ꯫ ꯃꯗꯨꯒꯤ ꯈꯨꯗꯣꯡꯆꯥꯕ ꯂꯧꯗꯨꯅ ꯃꯤꯅ ꯄꯨ ꯀꯥꯡꯉꯛꯄ ꯉꯥꯛꯇꯅꯤ꯫ ꯃꯗꯨꯗ ꯑꯩꯈꯣꯏꯅ ꯑꯩꯈꯣꯏ ꯀꯦꯟꯗꯅ ꯇꯥꯕ ꯉꯥꯛꯇꯅꯤ꯫ ꯃꯗꯨꯗ ꯄꯦꯟꯗ꯭ꯔꯀꯥꯟꯗ ꯑꯩꯈꯣꯏ ꯏꯇꯣꯝꯇ ꯀꯞꯆꯕꯒꯤ ꯋꯥꯅꯤ꯫ ꯑꯗꯨꯅ ꯑꯔꯣꯏꯕꯗ ꯑꯩꯅ ꯍꯥꯏꯖꯅꯤꯡꯉꯤꯗꯤ ꯑꯩꯈꯣꯏ ꯃꯌꯥꯝ ꯄꯨꯟꯕ ꯃꯇꯝ ꯑꯣꯏꯔꯦ, ꯁꯤ ꯈꯛꯇꯅꯤ꯫ ꯈꯨꯔꯨꯝꯖꯔꯤ꯫